68ꯁꯨꯕ ꯏꯔꯦꯡꯕꯝ ꯆꯥꯎꯔꯦꯟꯒꯤ ꯃꯄꯣꯛ ꯅꯨꯃꯤꯠꯀꯤ ꯅꯤꯡꯁꯤꯡ ꯊꯧꯔꯝꯒ ꯃꯔꯤ ꯂꯩꯅꯅ ꯏꯔꯝꯗꯝꯒꯤ ꯊꯥꯛꯇ ꯃꯍꯩꯔꯣꯏꯁꯤꯡꯒꯤ ꯋꯥꯔꯦꯡ ꯏꯕꯒꯤ ꯑꯊꯣꯏ ꯑꯍꯦꯟ ꯇꯥꯟꯅꯕꯒꯤ ꯊꯧꯔꯝ ꯑꯃ ꯂꯥꯛꯂꯤꯕ ꯑꯣꯛꯇꯣꯕꯔꯒꯤ ꯇꯥꯡ 12ꯒꯤ ꯑꯌꯨꯛ ꯄꯨꯡ 11 ꯇꯥꯕꯗꯒꯤ ꯅꯨꯃꯤꯠ ꯌꯨꯡꯕ ꯃꯇꯨꯡ ꯄꯨꯡ 1 ꯇꯥꯕ ꯐꯥꯎꯕ ꯄꯥꯡꯊꯣꯛꯆꯔꯒꯅꯤ꯫ ꯏꯔꯦꯡꯕꯝ ꯆꯥꯎꯔꯦꯜ ꯃꯦꯃꯣꯔꯤꯌꯦꯜ ꯇ꯭ꯔꯁꯅ ꯑꯅꯤꯔꯛꯁꯨꯕ ꯑꯣꯏꯅ ꯁꯤꯟꯖꯔꯤꯕ ꯋꯥꯔꯦꯡ ꯏꯕ ꯆꯥꯡꯗꯝꯅꯕ ꯑꯁꯤꯒꯤ ꯍꯤꯔꯝꯅ Political Status of Manipur 1947 to 1949, ꯍꯥꯏꯕꯗꯤ ꯍꯧꯈꯤꯕ ꯆꯍꯤ ꯏꯪ ꯀꯨꯝꯖꯥ 1947ꯇꯒꯤ 1949 ꯐꯥꯎꯕꯒꯤ ꯃꯅꯨꯡꯗ ꯂꯩꯈꯤꯕ ꯏꯔꯝꯗꯝ ꯃꯅꯤꯄꯨꯔ ꯑꯁꯤꯒꯤ ꯂꯩꯉꯥꯛꯂꯣꯟ ꯑꯗꯨ ꯑꯃꯨꯛ ꯅꯧꯍꯧꯅꯅ ꯅꯤꯡꯁꯤꯡꯕꯅꯤ꯫ ꯆꯥꯡꯗꯝꯅꯕ ꯑꯁꯤ ꯏꯪꯂꯤꯁ ꯑꯃꯁꯨꯡ ꯃꯅꯤꯄꯨꯔꯤ ꯂꯣꯟ ꯑꯅꯤꯒꯤ ꯃꯅꯨꯡꯗ ꯃꯍꯩꯔꯣꯏꯁꯤꯡꯅ ꯑꯄꯥꯝꯕ ꯈꯟꯗꯨꯅ ꯏꯕ ꯌꯥꯒꯅꯤ꯫ ꯃꯅꯤꯄꯨꯔꯤ ꯂꯣꯟꯒꯤ ꯑꯣꯏꯅꯗꯤ ꯃꯤꯇꯩ ꯃꯌꯦꯛ ꯅꯠꯇ꯭ꯔꯒ ꯕꯪꯒꯥꯂꯤ ꯃꯌꯦꯛꯇꯁꯨ ꯏꯕ ꯌꯥꯒꯅꯤ꯫ ꯃꯅꯤꯄꯨꯔꯒꯤ ꯑꯄꯨꯟꯕꯒꯤ ꯁꯛꯇꯝ ꯀꯥꯏꯍꯟꯗꯅ ꯉꯥꯛꯇꯨꯅ ꯊꯝꯕ ꯉꯝꯍꯧꯗꯧꯕ ꯃꯅꯤꯄꯨꯔꯤ ꯏꯔꯩꯆꯥ ꯑꯃꯃꯝ ꯑꯣꯏꯍꯟꯅꯅꯕ ꯍꯣꯠꯅꯕꯒꯤ ꯄꯥꯟꯗꯝꯗ ꯄꯥꯡꯊꯣꯛꯆꯒꯗꯧꯔꯤꯕ ꯋꯥꯔꯦꯡ ꯏꯕꯒꯤ ꯆꯥꯡꯗꯝꯅꯕ ꯑꯁꯤꯗ ꯀꯦꯇꯦꯒꯣꯔꯤ ꯑꯅꯤ ꯊꯣꯛꯅ ꯈꯥꯏꯗꯣꯛꯆꯒꯅꯤ꯫ ꯑꯍꯥꯟꯕ ꯀ꯭ꯂꯥꯁ 8ꯇꯒꯤ 10 ꯐꯥꯎꯕꯒꯤ ꯀꯦꯇꯦꯒꯣꯔꯤ ꯑꯁꯤꯅ ꯀꯦꯊꯣꯂꯤꯛ ꯁ꯭ꯀꯨꯜ ꯀꯥꯟꯆꯤꯄꯨꯔꯗ ꯄꯥꯡꯊꯣꯛꯆꯒꯅꯤ ꯑꯃꯗꯤ ꯑꯅꯤꯁꯨꯕ ꯀ꯭ꯂꯥꯁ 11ꯗꯒꯤ ꯃꯁꯤꯒꯤ ꯃꯊꯛꯇ ꯂꯩꯕ ꯃꯍꯩꯔꯣꯏꯁꯤꯡꯒꯤꯅ ꯁ꯭ꯇꯦꯟꯗꯔꯗ ꯔꯣꯕꯥꯔꯠ ꯍꯥꯌꯔ ꯁꯦꯀꯦꯟꯗꯔꯤ ꯁ꯭ꯀꯨꯜꯗ ꯄꯥꯡꯊꯣꯛꯆꯒꯅꯤ꯫ ꯏꯔꯝꯗꯝ ꯏꯔꯩꯄꯥꯛꯄꯨ ꯅꯨꯡꯁꯤꯖꯕ ꯑꯃꯗꯤ ꯏꯔꯩꯄꯥꯛꯀꯤꯗꯃꯛꯇ ꯍꯤꯡꯕ ꯉꯝꯅꯕꯒꯤ ꯋꯥꯈꯜꯂꯣꯟꯗ ꯁꯤꯟꯖꯔꯤꯕ ꯆꯥꯡꯗꯝꯅꯕ ꯑꯁꯤꯗ ꯏꯔꯝꯗꯝ ꯑꯁꯤꯗ ꯂꯩꯕꯤꯔꯤꯕ ꯃꯍꯩꯔꯣꯏꯁꯤꯡ ꯐꯨꯔꯨꯞ ꯀꯥꯡꯂꯨꯞ ꯈꯨꯗꯤꯡꯃꯛꯅ ꯁꯔꯨꯛ ꯌꯥꯕꯤꯗꯨꯅ ꯃꯄꯨꯡ ꯐꯥꯍꯟꯕꯤꯌꯨ ꯍꯥꯏꯗꯨꯅ ꯁꯤꯟꯖ ꯂꯥꯡꯖꯔꯤꯕ ꯏꯔꯦꯡꯕꯝ ꯆꯥꯎꯔꯦꯟ ꯃꯦꯃꯣꯔꯤꯌꯦꯜ ꯇ꯭ꯔꯁꯀꯤ ꯃꯥꯏꯀꯩꯗꯒꯤ ꯄꯥꯎꯖꯦꯟꯖꯔꯤ꯫ ꯐꯣꯝ ꯐꯪꯐꯝꯅ ꯀ꯭ꯋꯥꯀꯩꯊꯦꯜꯗ ꯂꯩꯕ MSFꯀꯤ ꯑꯣꯐꯤꯁ ꯑꯃꯗꯤ ꯇꯣꯉꯥꯟ ꯇꯣꯉꯥꯟꯕ ꯃꯅꯤꯄꯨꯔꯒꯤ ꯏꯟꯁꯇꯤꯇ꯭ꯌꯨꯁꯟꯁꯤꯡꯗꯅꯤ꯫ ꯃꯁꯤꯗꯒꯤ ꯑꯩꯈꯣꯏꯅ ꯐꯣꯝ ꯑꯗꯨꯃꯛ ꯂꯧꯕꯤꯕ ꯌꯥꯒꯅꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔꯒꯤ ꯒꯚꯔꯅꯔꯅ ꯉꯁꯤ ꯆꯨꯔꯥꯆꯥꯟꯗꯄꯨꯔꯗ ꯆꯠꯇꯨꯅ BJPꯒꯤ MLAꯁꯤꯡꯒ ꯎꯅꯈ꯭ꯔꯦ꯫ ꯆꯣꯛꯇꯣꯡ ꯅꯥꯒꯥ ꯚꯤꯂꯦꯖꯇꯒꯤ ꯃꯤꯆꯝ ꯑꯃ PPFꯅ ꯐꯥꯗꯨꯅ ꯄꯨꯈ꯭ꯔꯒ ꯅꯨꯃꯤꯠ ꯍꯨꯝꯅꯤꯔꯣꯝ ꯃꯤꯑꯣꯠ ꯃꯤꯅꯩ ꯆꯠꯊꯈꯤꯕꯅꯤ ꯍꯥꯏꯕ ꯊꯧꯑꯣꯡ ꯑꯗꯨꯕꯨ ꯑꯀꯟꯕ ꯃꯑꯣꯡꯗ ꯀꯟꯗꯦꯝ ꯇꯧꯕꯒ ꯂꯣꯏꯅꯅ ꯆꯦꯟꯅꯔꯤꯕ ꯃꯤꯑꯣꯏꯁꯤꯡ ꯑꯗꯨ ꯐꯥꯗꯨꯅ ꯃꯇꯤꯛ ꯆꯥꯕ ꯑꯦꯛꯁꯟ ꯂꯧꯈꯠꯂꯨ ꯍꯥꯏꯅ ꯌꯨꯅꯥꯏꯇꯦꯗ ꯅꯥꯒꯥ ꯀꯥꯎꯟꯁꯤꯜꯅ ꯗꯤꯃꯥꯟ ꯇꯧꯔꯛꯂꯤ꯫ ꯏꯝꯐꯥꯜ ꯎꯈ꯭ꯔꯨꯜ ꯂꯝꯕꯤ ꯄꯔꯤꯡꯒꯤ ꯃꯣꯜꯅꯣꯝꯗ ꯀꯨꯀꯤ ꯈꯨꯠꯂꯥꯏ ꯄꯥꯏꯕꯁꯤꯡꯅ ꯄꯦꯁꯦꯟꯖꯔ ꯕꯁ ꯑꯃ ꯈꯥꯝꯗꯨꯅ ꯆꯦꯛ ꯇꯧꯕ ꯃꯥꯟꯕ ꯊꯧꯑꯣꯡ ꯑꯗꯨꯕꯨ ꯁꯒꯣꯜꯃꯥꯡ ꯑꯦꯔꯤꯌꯥ ꯅꯥꯒꯥ ꯁ꯭ꯇꯨꯗꯦꯟꯠꯁ ꯑꯦꯁꯣꯁꯤꯌꯦꯁꯟꯅ ꯑꯀꯟꯕ ꯃꯑꯣꯡꯗ ꯀꯟꯗꯦꯝ ꯇꯧꯔꯛꯂꯤ꯫ ꯑꯃꯗꯤ ꯏꯝꯐꯥꯜ ꯏꯁ꯭ꯠ ꯗꯤꯁꯇ꯭ꯔꯤꯛꯀꯤ ꯂꯝꯂꯥꯏ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯅ ꯂꯩꯔꯤꯕ ꯌꯥꯏꯉꯪꯄꯣꯛꯄꯤ, ꯁꯥꯟꯇꯤ ꯈꯣꯡꯕꯥꯜ ꯑꯃꯗꯤ ꯁꯥꯕꯨꯡꯈꯣꯛ ꯈꯨꯅꯧꯅꯆꯤꯡꯕ ꯃꯐꯝꯁꯤꯡꯗ ꯈꯪꯍꯧꯗꯅ ꯊꯣꯛꯂꯛꯈꯤꯕ ꯈꯨꯠꯁꯦꯝꯒꯤ ꯏꯁꯤꯡ ꯏꯆꯥꯎꯅ ꯃꯔꯝ ꯑꯣꯏꯔꯒ ꯈꯨꯟꯖꯥꯁꯤꯡ ꯀꯣꯛꯇ ꯈꯨꯠ ꯍꯥꯞꯅꯔꯦ꯫ ꯈꯨꯔꯨꯝꯖꯔꯤ꯫ ISCOM news ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯁꯨꯔꯖ ꯈꯣꯡꯕꯥꯟ ꯇꯥꯕꯝꯅ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ꯫ ꯂꯥꯛꯂꯤꯕ ꯁꯦꯞꯇꯦꯝꯕꯔ 13ꯗ ꯃꯅꯤꯄꯨꯔꯗ ꯂꯥꯛꯀꯅꯤ ꯍꯥꯏꯅ ꯄꯥꯅꯔꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯈꯣꯡꯆꯠꯀꯤ ꯃꯥꯡꯑꯣꯏꯅꯅ ꯉꯁꯤ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥꯅ ꯆꯨꯔꯥꯆꯥꯟꯗꯄꯨꯔꯗ ꯆꯠꯇꯨꯅ BJPꯒꯤ MLAꯁꯤꯡꯒ ꯂꯣꯏꯅꯅ ꯗꯤꯁꯇ꯭ꯔꯤꯛ ꯑꯁꯤꯒꯤ ꯗꯦꯄꯨꯇꯤ ꯀꯃꯤꯁꯅꯔꯒꯤ ꯑꯣꯐꯤꯁꯇ ꯃꯤꯐꯝ ꯄꯥꯡꯊꯣꯛꯈ꯭ꯔꯦ꯫ ꯃꯤꯐꯝ ꯑꯗꯨ ꯃꯔꯨꯑꯣꯏꯅ ꯅꯔꯦꯟꯗ꯭ꯔ ꯃꯣꯗꯤꯅ ꯆꯨꯔꯥꯆꯥꯟꯗꯄꯨꯔꯗ ꯍꯥꯟꯅ ꯊꯨꯡꯂꯒꯗꯕꯅ ꯉꯁꯤꯒꯤ ꯃꯤꯐꯝ ꯑꯗꯨ ꯌꯥꯝꯅ ꯃꯔꯨ ꯑꯣꯏꯕ ꯃꯤꯐꯝ ꯑꯃ ꯑꯣꯏꯅ ꯂꯧꯅꯔꯤ꯫ ꯅꯥꯀꯜ ꯑꯃꯔꯣꯝꯗ, ꯈꯣꯡꯆꯠ ꯑꯁꯤꯒ ꯃꯔꯤ ꯂꯩꯅꯅ BJP north ꯏꯁ꯭ꯠꯀꯤ ꯏꯟꯆꯥꯔꯖ ꯗꯣꯛꯇꯔ ꯁꯝꯕꯤꯠ ꯄꯥꯇ꯭ꯔꯥ ꯑꯃꯗꯤ ꯃꯅꯤꯄꯨꯔꯒꯤ ꯏꯟꯆꯥꯔꯖ ꯑꯣꯏꯔꯤꯕ ꯔꯥꯖ꯭ꯌ ꯁꯚꯥꯒꯤ MP doctor Ajit ꯒꯣꯞꯆꯔꯦ ꯑꯅꯤꯁꯨ ꯍꯌꯦꯡ ꯏꯝꯐꯥꯜꯗ ꯊꯨꯡꯂꯔꯕ ꯌꯥꯏ ꯍꯥꯏꯅ ꯄꯥꯅꯔꯤ꯫ ꯉꯁꯤ ꯆꯨꯔꯥꯆꯥꯟꯗꯄꯨꯔꯒꯤ DC ꯑꯣꯐꯤꯁꯇ ꯄꯥꯡꯊꯣꯛꯈꯤꯕ ꯒꯚꯔꯅꯔ ꯌꯥꯎꯕ ꯃꯤꯐꯝ ꯑꯗꯨ ꯑꯌꯨꯛꯀꯤ ꯄꯨꯡ 10:30ꯗꯒꯤ ꯍꯧꯈꯤ꯫ ꯃꯤꯐꯝ ꯑꯗꯨꯗ ꯇꯤꯄꯥꯏꯃꯨꯈ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ MLA ꯉꯣꯡꯁꯪꯂꯔ ꯁꯅꯥꯇꯦ, ꯊꯥꯟꯂꯣꯟ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ MLA ꯋꯨꯡꯖꯥꯒꯤꯟ ꯋꯥꯜꯇꯦ, ꯍꯦꯡꯂꯦꯞ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ MLA ꯂꯦꯠꯖꯃꯥꯡ ꯍꯥꯎꯀꯤꯞ, ꯆꯨꯔꯥꯆꯥꯟꯗꯄꯨꯔ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ MLA LM ꯈꯥꯎꯇꯦ, ꯁꯥꯏꯀꯣꯠ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ MLA ꯄꯥꯎꯂꯦꯟꯂꯥꯜ ꯍꯥꯎꯀꯤꯞ, ꯂꯣꯏꯅꯅ BJP Churachandpur ꯗꯤꯁꯇ꯭ꯔꯤꯛꯀꯤ ꯄ꯭ꯔꯦꯁꯤꯗꯦꯟꯠ ꯊꯥꯡꯂꯥꯡ ꯍꯥꯎꯀꯤꯞꯁꯨ ꯁꯔꯨꯛ ꯌꯥꯈꯤ꯫ ꯑꯗꯨꯃꯛꯄꯨ ꯁꯤꯡꯍꯥꯠ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ MLA ꯇꯤꯟꯂꯨꯟꯊꯥꯡ ꯒꯥꯡꯇꯦꯗꯤ ꯁꯔꯨꯛ ꯌꯥꯕ ꯉꯝꯈꯤꯗ꯭ꯔꯦ꯫ ꯃꯤꯐꯝ ꯑꯗꯨꯗ ꯆꯞ ꯆꯥꯅ ꯀꯔꯤ ꯋꯥꯐꯝ ꯃꯔꯨ ꯑꯣꯏꯅ ꯈꯟꯅꯈꯤꯕꯒꯦ ꯍꯥꯏꯕ ꯈꯪꯕ ꯉꯝꯈꯤꯗ꯭ꯔꯕꯁꯨ, BJPꯒꯤ MLAꯁꯤꯡ ꯑꯗꯨꯅ ꯇꯣꯉꯥꯟ ꯇꯣꯉꯥꯟꯕ ꯆꯨꯔꯥꯆꯥꯟꯗꯄꯨꯔꯒꯤ ꯁ꯭ꯇꯦꯛꯍꯣꯜꯗꯔꯁꯤꯡꯒ ꯎꯅꯗꯨꯅ ꯅꯔꯦꯟꯗ꯭ꯔ ꯃꯣꯗꯤꯒꯤ ꯈꯣꯡꯆꯠ ꯑꯗꯨꯕꯨ ꯃꯥꯏ ꯄꯥꯛꯅ ꯇꯔꯥꯝꯅ ꯑꯣꯛꯅꯅꯕ ꯋꯥꯐꯝ ꯑꯣꯏꯅ ꯈꯟꯅꯈꯤ ꯍꯥꯏꯅ ꯄꯥꯎꯒꯤ ꯂꯤꯈꯨꯟ ꯑꯃꯅ ꯍꯥꯏꯔꯤ꯫ ꯇꯦꯡꯅꯧꯄꯜ ꯁꯕ ꯗꯤꯕꯤꯖꯟꯒꯤ ꯃꯅꯨꯡ ꯆꯟꯅ ꯂꯩꯕ ꯆꯣꯛꯇꯣꯡ ꯅꯥꯒꯥ ꯚꯤꯂꯦꯖꯇꯒꯤ Th ꯃꯦꯔꯥꯡꯁꯤꯡ ꯆꯔꯥꯡꯉꯥ ꯀꯧꯕ ꯃꯤꯑꯣꯏ ꯑꯃꯕꯨ ꯊꯥ ꯑꯁꯤꯒꯤ ꯇꯥꯡ 1ꯗ ꯄꯤꯄꯜꯁ ꯗꯤꯐꯦꯟꯁ ꯐꯣꯔꯁ, PDFꯅ ꯐꯥꯗꯨꯅ ꯄꯨꯈ꯭ꯔꯒ ꯅꯨꯃꯤꯠ ꯍꯨꯝꯅꯤꯔꯣꯝ ꯇꯝꯊꯤꯅ ꯑꯣꯠ ꯅꯩꯈꯤ ꯍꯥꯏꯕ ꯊꯧꯑꯣꯡ ꯑꯗꯨ ꯑꯀꯟꯕ ꯃꯑꯣꯡꯗ ꯀꯟꯗꯦꯝ ꯇꯧꯏ ꯍꯥꯏꯅ ꯌꯨꯅꯥꯏꯇꯦꯗ ꯅꯥꯒꯥ ꯀꯥꯎꯟꯁꯤꯜ, UNCꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯔꯗꯨꯅ ꯀꯨꯝꯖꯥ 2023ꯒꯤ ꯅꯣꯕꯦꯝꯕꯔꯗꯒꯤ ꯍꯧꯅ ꯃ꯭ꯌꯥꯟꯃꯥꯔꯒꯤ ꯁꯩꯒꯥꯡ ꯔꯤꯖꯟꯒꯤ ꯃꯅꯨꯡ ꯆꯟꯕ ꯊꯅꯥꯟꯗ ꯊꯣꯛꯂꯤꯕ ꯏꯔꯥꯡ ꯑꯁꯤꯅ ꯃꯔꯝ ꯑꯣꯏꯔꯒ ꯃꯤꯂꯤꯇꯔꯤ ꯀꯨꯗꯒꯤ ꯅꯥꯟꯊꯣꯛꯇꯨꯅ ꯆꯦꯜꯂꯛꯄ ꯃꯤꯑꯣꯏ ꯀꯌꯥ ꯑꯃ ꯃꯅꯤꯄꯨꯔꯒꯤ ꯃꯅꯨꯡ ꯆꯟꯕ ꯏꯟꯗꯣ ꯃ꯭ꯌꯥꯟꯃꯥꯔ ꯕꯣꯔꯗꯔ ꯄꯔꯤꯡꯗ ꯂꯩꯔꯤꯕ ꯇꯣꯉꯥꯟ ꯇꯣꯉꯥꯟꯕ ꯈꯨꯜꯁꯤꯡꯗ ꯁꯩꯗꯥꯡꯗꯨꯅ ꯂꯩꯔꯤꯕ ꯃꯤꯆꯦꯟ ꯑꯣꯏꯔꯕꯁꯤꯡꯅ ꯍꯥꯏꯔꯤꯕ ꯃꯐꯝꯁꯤꯡ ꯑꯁꯤꯗ ꯈꯨꯟꯗꯥꯔꯤꯕ ꯅꯥꯒꯥꯁꯤꯡꯗ ꯑꯁꯨꯛꯀꯤ ꯃꯇꯤꯛ ꯑꯋꯥꯕ ꯄꯤꯔꯦ꯫ ꯃꯐꯝꯁꯤꯡ ꯑꯁꯤꯗ ꯈꯨꯟꯗꯥꯔꯤꯕ ꯁꯦꯟꯊꯣꯛ ꯂꯝꯕꯤ ꯐꯥꯎꯕ ꯅꯤꯡꯊꯤꯅ ꯂꯩꯖꯗꯕ ꯅꯥꯒꯥꯁꯤꯡ ꯃꯤꯄꯥꯏꯕ ꯄꯣꯛꯅꯔꯦ꯫ ꯁꯦꯞꯇꯦꯝꯕꯔꯒꯤ ꯇꯥꯡ 1ꯗ ꯃꯔꯝ ꯂꯩꯇꯅ ꯐꯥꯈꯤꯕ Th ꯃꯦꯔꯥꯡꯁꯤꯡ ꯆꯔꯥꯡꯉꯥꯕꯨ ꯁꯦꯞꯇꯦꯝꯕꯔꯒꯤ ꯇꯥꯡ 3ꯗ ꯊꯥꯗꯣꯔꯛꯄ ꯅꯨꯃꯤꯠ ꯐꯥꯎꯕ ꯇꯝꯊꯤꯅ ꯑꯣꯠ ꯅꯩꯈꯤꯕ ꯑꯗꯨ UNCꯅ ꯑꯀꯟꯕ ꯃꯑꯣꯡꯗ ꯀꯟꯗꯦꯝ ꯇꯧꯏ꯫ ꯃꯅꯤꯄꯨꯔꯒꯤ ꯕꯣꯔꯗꯔ ꯑꯦꯔꯤꯌꯥꯗ ꯁꯩꯗꯥꯡꯗꯨꯅ ꯂꯩꯔꯤꯕ PDF ꯑꯃꯗꯤ ꯑꯇꯩ ꯃꯤꯆꯦꯟ ꯑꯣꯏꯔꯕꯁꯤꯡꯅ ꯅꯥꯒꯥꯁꯤꯡꯗ ꯆꯠꯊꯔꯤꯕ ꯃꯤꯑꯣꯠ ꯃꯤꯅꯩ ꯑꯁꯤ ꯕꯣꯔꯗꯔ ꯑꯦꯔꯤꯌꯥꯗ ꯗꯤꯄ꯭ꯂꯣꯏ ꯇꯧꯔꯤꯕ ꯁꯦꯀ꯭ꯌꯨꯔꯤꯇꯤ ꯐꯣꯔꯁꯅꯁꯨ ꯑꯦꯛꯁꯟ ꯑꯃꯠꯇ ꯂꯧꯈꯠꯇꯅ ꯂꯩꯔꯤꯕ ꯑꯁꯤꯅ ꯃꯈꯣꯏꯒꯤꯁꯨ ꯃꯊꯛꯇ ꯑꯆꯧꯕ ꯋꯥꯍꯪ ꯑꯃ ꯊꯣꯛꯂꯛꯂꯤ꯫ ꯃꯤꯆꯝ ꯑꯃꯕꯨ ꯃꯔꯝ ꯑꯃꯠꯇ ꯂꯩꯇꯅ ꯍꯦꯛꯇ ꯐꯥꯗꯨꯅ ꯄꯨꯈ꯭ꯔꯒ ꯃꯍꯥꯛ ꯀ꯭ꯔꯥꯏꯝꯗ ꯆꯦꯟꯅꯕ ꯃꯤꯑꯣꯏꯅꯤ ꯍꯥꯏꯅ ꯃꯁꯥꯅ ꯌꯥꯖꯧ ꯍꯥꯏꯅ ꯑꯣꯠ ꯅꯩꯕ ꯑꯃꯗꯤ ꯁꯦꯜꯒꯤ ꯗꯤꯃꯥꯟ ꯇꯧꯕ ꯑꯁꯤꯒꯨꯝꯕ ꯊꯧꯑꯣꯡ ꯑꯁꯤ UNCꯅ ꯀꯟꯗꯦꯝ ꯇꯧꯏ꯫ ꯊꯧꯗꯣꯛ ꯑꯁꯤꯗ ꯑꯁꯣꯛ ꯑꯄꯟ ꯅꯪꯂꯕ Th ꯃꯦꯔꯥꯡꯁꯤꯡ ꯑꯃꯗꯤ ꯃꯍꯥꯛꯀꯤ ꯏꯃꯨꯡ ꯃꯅꯨꯡꯒꯤꯗꯃꯛꯇ UNCꯅ ꯂꯦꯞꯂꯤ꯫ ꯂꯩꯉꯥꯛ ꯑꯃꯗꯤ ꯁꯦꯀ꯭ꯌꯨꯔꯤꯇꯤ ꯑꯦꯖꯦꯟꯁꯤꯁꯤꯡꯅ ꯊꯧꯗꯣꯛ ꯑꯁꯤꯗ ꯆꯦꯟꯅꯔꯤꯕ ꯃꯤꯑꯣꯏꯁꯤꯡ ꯑꯗꯨ ꯐꯥꯗꯨꯅ ꯃꯇꯤꯛ ꯆꯥꯕ ꯑꯦꯛꯁꯟ ꯂꯧꯈꯠꯄꯤꯌꯨ ꯑꯃꯗꯤ ꯑꯇꯩ CSOꯁꯤꯡꯅꯁꯨ ꯍꯥꯏꯔꯤꯕ ꯃꯤꯑꯣꯠ ꯃꯤꯅꯩ ꯑꯁꯤꯒꯤ ꯃꯥꯌꯣꯛꯇ ꯄꯨꯟꯅ ꯂꯦꯞꯃꯤꯟꯅꯁꯤ꯫ ꯊꯧꯗꯣꯛ ꯑꯁꯤꯗ ꯆꯦꯟꯅꯔꯤꯕꯁꯤꯡ ꯑꯊꯨꯕ ꯃꯇꯝꯗ ꯐꯥꯗꯨꯅ ꯃꯇꯤꯛ ꯆꯥꯕ ꯑꯦꯛꯁꯟ ꯂꯧꯈꯠꯂꯛꯇꯕ ꯇꯥꯔꯒꯗꯤ UNCꯅ ꯀꯩꯗꯧꯅꯨꯡꯗ ꯇꯨꯃꯤꯟꯅ ꯂꯩꯊꯣꯛꯂꯣꯏ ꯍꯥꯏꯔꯤ꯫ ꯏꯝꯐꯥꯜ ꯎꯈ꯭ꯔꯨꯜ ꯂꯝꯕꯤ ꯄꯔꯤꯡꯒꯤ ꯁꯤꯅꯥꯀꯩꯊꯩ ꯂꯝꯕꯤꯒꯤ ꯃꯣꯜꯅꯣꯝꯗ ꯉꯔꯥꯡ ꯑꯌꯨꯛ ꯀꯨꯀꯤ ꯂꯥꯜꯍꯧꯕ ꯈꯨꯠꯂꯥꯏ ꯄꯥꯏꯕ ꯃꯤꯑꯣꯏ ꯈꯔꯅ ꯏꯝꯐꯥꯜ ꯁꯤꯅꯥꯀꯩꯊꯩ ꯆꯦꯟꯕ ꯄꯦꯁꯦꯟꯖꯔ ꯕꯁ ꯑꯃꯕꯨ ꯈꯥꯝꯗꯨꯅ ꯃꯤ ꯆꯦꯛ ꯇꯧꯕ ꯃꯥꯟꯕ ꯊꯧꯑꯣꯡ ꯑꯗꯨꯕꯨ ꯁꯒꯣꯜꯕꯥꯡ ꯑꯦꯔꯤꯌꯥ ꯅꯥꯒꯥ ꯁ꯭ꯇꯨꯗꯦꯟꯠꯁ ꯑꯦꯁꯣꯁꯤꯌꯦꯁꯟ, ꯁꯥꯟꯁꯥꯅ ꯑꯀꯟꯕ ꯃꯑꯣꯡꯗ ꯀꯟꯗꯦꯝ ꯇꯧꯔꯛꯂꯤ꯫ ꯀꯨꯀꯤ ꯈꯨꯠꯂꯥꯏ ꯄꯥꯏꯕ ꯂꯥꯜꯍꯧꯕꯁꯤꯡ ꯑꯗꯨꯅ ꯕꯁ ꯑꯗꯨꯗ ꯇꯣꯡꯂꯛꯈꯤꯕ ꯃꯤꯑꯣꯏꯁꯤꯡ ꯑꯗꯨꯒꯤ ꯃꯣꯕꯥꯏꯜ ꯐꯣꯟꯁꯤꯡ ꯃꯨꯟꯕ ꯂꯣꯏꯅꯅ ꯕ꯭ꯂꯦꯡ ꯐꯥꯌꯔ ꯐꯥꯎꯕ ꯇꯧꯗꯨꯅ ꯃꯤꯌꯥꯝꯗ ꯑꯀꯤ ꯑꯈꯪ ꯄꯣꯛꯍꯟꯈꯤꯕ ꯊꯧꯑꯣꯡ ꯑꯗꯨꯕꯨꯁꯨ ꯌꯥꯅꯤꯡꯗꯕ ꯎꯠꯂꯛꯂꯤ꯫ ꯑꯁꯤꯒꯨꯝꯕ ꯂꯣ ꯂꯩꯇꯕ ꯃꯥꯟꯕ, ꯇꯧꯅꯤꯡ ꯇꯧꯅꯤꯡꯕꯇ ꯇꯧꯕ ꯃꯥꯟꯕ ꯊꯕꯛꯁꯤꯡ ꯑꯁꯤꯅ ꯃꯤꯆꯝ ꯃꯤꯌꯥꯝꯒꯤ ꯍꯛ ꯃꯈꯣꯏꯅ ꯈꯣꯡꯒꯥꯎꯅꯔꯦ꯫ ꯃꯔꯝ ꯑꯁꯤꯅ ꯃꯔꯤ ꯂꯩꯅꯕꯁꯤꯡꯅ ꯃꯈꯣꯏꯒꯤ ꯃꯊꯛꯇ ꯂꯧꯈꯠꯐꯝ ꯊꯣꯛꯄ ꯊꯕꯛꯁꯤꯡ ꯂꯧꯈꯠꯄꯤꯌꯨ ꯍꯥꯏꯅ ꯑꯦꯁꯣꯁꯤꯌꯦꯁꯟ ꯑꯁꯤꯅ ꯇꯛꯁꯤꯜꯂꯛꯂꯤ꯫ ꯀꯔꯤꯒꯨꯝꯕ ꯃꯔꯤ ꯂꯩꯅꯕꯁꯤꯡꯅ ꯊꯕꯛ ꯂꯧꯈꯠꯂꯛꯇ꯭ꯔꯕꯗꯤ ꯑꯦꯁꯣꯁꯤꯌꯦꯁꯟ ꯑꯁꯤꯅ ꯇꯨꯃꯤꯟꯅꯈꯛ ꯂꯩꯊꯣꯛꯂꯣꯏ ꯍꯥꯏꯔꯤ꯫ ꯏꯝꯐꯥꯜ ꯏꯁꯀꯤ ꯂꯝꯂꯥꯏ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯅ ꯂꯩꯔꯤꯕ ꯌꯥꯏꯉꯪꯄꯣꯛꯄꯤ, ꯁꯥꯟꯇꯤ ꯈꯣꯡꯕꯥꯜ ꯑꯃꯗꯤ ꯁꯥꯕꯨꯡꯈꯣꯛ ꯈꯨꯅꯧꯅꯆꯤꯡꯕ ꯃꯐꯝ ꯀꯌꯥꯗ ꯈꯨꯠꯁꯦꯝꯒꯤ ꯏꯆꯥꯎ ꯊꯣꯛꯂꯦ꯫ ꯉꯔꯥꯡ ꯑꯍꯤꯡ ꯅꯣꯡ ꯈꯖꯤꯛ ꯇꯥꯔꯕꯁꯨ ꯅꯣꯡ ꯑꯗꯨꯗ ꯃꯐꯝ ꯑꯁꯤꯗꯗꯤ ꯂꯩꯕꯥꯛ ꯐꯥꯎꯕ ꯂꯩꯈꯣꯝ ꯊꯣꯛꯄ ꯉꯝꯈꯤꯗꯦ꯫ ꯑꯗꯨꯕꯨ ꯉꯁꯤ ꯅꯣꯡꯉꯥꯜꯂꯛꯄ ꯃꯇꯨꯡ ꯑꯌꯨꯛ ꯄꯨꯡ 6 ꯑꯗꯨꯋꯥꯏꯗꯒꯤ ꯍꯧꯗꯨꯅ ꯈꯪꯍꯧꯗꯅ ꯂꯧꯈꯣꯡ ꯑꯃꯗꯤ ꯇꯨꯔꯦꯜꯒꯤ ꯏꯃꯥꯏ ꯋꯥꯡꯈꯠꯂꯛꯇꯨꯅ ꯇꯨꯔꯦꯜ ꯃꯌꯥꯗ ꯂꯩꯕ ꯌꯨꯝ, ꯉꯥꯒꯤ ꯐꯥꯔꯝ, ꯂꯧꯐꯝ ꯀꯌꯥ ꯑꯃꯗꯤ ꯌꯦꯟ ꯉꯥꯅꯨ ꯂꯣꯏꯖꯗꯨꯅ ꯏꯃꯨꯡ ꯄꯨꯖꯔꯤꯕ ꯃꯤꯑꯣꯏ ꯀꯌꯥꯗ ꯆꯥꯎꯅ ꯑꯋꯥꯕ ꯆꯩꯊꯦꯡ ꯄꯤꯔꯦ꯫ ꯃꯐꯝ ꯑꯁꯤꯗ ꯂꯩꯖꯔꯤꯕ ꯉꯥꯒꯤ ꯐꯥꯔꯝ ꯏꯁꯤꯡꯅ ꯊꯨꯝꯖꯤꯟꯈ꯭ꯔꯦ꯫ ꯌꯦꯟ ꯉꯥꯅꯨ ꯀꯌꯥ ꯏꯆꯥꯎ ꯑꯁꯤꯅ ꯃꯔꯝ ꯑꯣꯏꯔꯒ ꯊꯨꯝꯖꯤꯟꯕꯗꯒꯤ ꯁꯤꯔꯦ꯫ ꯃꯔꯨ ꯑꯣꯏꯅ ꯁꯥꯕꯨꯡꯈꯣꯛ ꯈꯨꯅꯧ ꯑꯃꯗꯤ ꯁꯥꯟꯇꯤ ꯈꯣꯡꯕꯥꯜꯅ ꯆꯤꯡꯕ ꯃꯐꯝ ꯀꯌꯥꯗ ꯂꯩꯖꯔꯤꯕ ꯈꯨꯟꯖꯥꯁꯤꯡꯅ ꯃꯥꯒꯤ ꯃꯥꯒꯤ ꯈꯪꯅ ꯆꯥꯟꯅꯕ ꯃꯐꯝ ꯀꯌꯥꯗ ꯄꯣꯠ ꯆꯩ ꯍꯣꯟꯗꯣꯛꯅꯗꯨꯅ ꯃꯇꯝ ꯈꯔꯒꯤ ꯑꯣꯏꯅ ꯂꯩꯅꯅꯕ ꯊꯧꯔꯥꯡ ꯇꯧꯕ ꯃꯤꯑꯣꯏ ꯀꯌꯥꯁꯨ ꯌꯥꯎꯅꯔꯦ꯫ ꯍꯧꯖꯤꯛ ꯐꯥꯎꯕꯒꯤ ꯑꯣꯏꯅꯗꯤ ꯌꯥꯏꯉꯪꯄꯣꯛꯄꯤ ꯄꯨꯂꯤꯁꯀꯤ ꯇꯤꯝ ꯑꯃ ꯂꯥꯛꯇꯨꯅ ꯌꯦꯡꯁꯤꯜꯂꯝꯕ ꯅꯠꯇꯅ ꯃꯔꯤ ꯂꯩꯅꯕ ꯂꯩꯉꯥꯛꯀꯤ ꯃꯤꯑꯣꯏ ꯑꯃꯠꯇ ꯂꯥꯛꯇꯨꯅ ꯌꯦꯡꯁꯤꯟꯕ ꯂꯩꯇ꯭ꯔꯤ꯫ ꯃꯐꯝ ꯑꯗꯨꯗ ꯂꯩꯔꯝꯕ ꯈꯨꯟꯖꯥꯁꯤꯡꯅ ꯐꯣꯡꯗꯣꯔꯛꯄꯗ, ꯉꯁꯤꯒꯤ ꯏꯁꯤꯡ ꯏꯆꯥꯎ ꯑꯁꯤ ꯃꯍꯧꯁꯥꯅ ꯑꯣꯏꯔꯛꯄ ꯏꯁꯤꯡ ꯏꯆꯥꯎ ꯅꯠꯇꯦ꯫ ꯃꯁꯤ ꯈꯨꯠꯁꯦꯝꯒꯤ ꯏꯁꯤꯡ ꯏꯆꯥꯎꯅꯤ꯫ ꯃꯔꯨ ꯑꯣꯏꯅ ꯍꯧꯖꯤꯛ ꯃꯥꯏꯀꯩ ꯑꯁꯣꯝꯗ ꯂꯩꯔꯤꯕ ꯆꯤꯡꯁꯥꯡꯁꯤꯡ, ꯃꯔꯨ ꯑꯣꯏꯅ ꯀꯨꯀꯤꯁꯤꯡꯅ ꯈꯨꯟꯗꯥꯔꯤꯕ ꯃꯐꯝꯁꯤꯡ ꯑꯁꯤ ꯄꯥꯛꯇꯛꯅꯅ ꯀꯥꯅꯤ ꯊꯥꯕꯒꯤ ꯎ ꯋꯥ ꯌꯥꯟꯊꯠꯇꯨꯅ ꯃꯔꯨ ꯀꯣꯛꯇꯨꯅ ꯃꯔꯨꯚꯨꯃꯤ ꯑꯃꯒꯨꯝꯅ ꯑꯣꯟꯊꯣꯔꯛꯄꯗꯒꯤ ꯅꯣꯡ ꯍꯦꯛ ꯇꯥꯕꯒ ꯏꯁꯤꯡ ꯆꯨꯞꯁꯤꯟꯕ ꯉꯝꯗꯕꯗꯒꯤ ꯏꯁꯤꯡ ꯏꯆꯥꯎ ꯑꯁꯤ ꯊꯣꯛꯄꯅꯤ ꯍꯥꯏꯔꯤ꯫ ꯉꯁꯤꯒꯤ ꯏꯁꯤꯡ ꯏꯆꯥꯎ ꯑꯁꯤꯕꯨ ꯍꯛꯊꯦꯡꯅꯅ ꯌꯦꯡꯁꯤꯟꯕ ꯂꯥꯛꯈꯤꯕ ꯁꯣꯁꯤꯌꯦꯜ ꯋꯥꯔꯀꯔ ꯑꯆꯣꯏꯕꯝ ꯗꯦꯕꯦꯟꯅ ꯐꯣꯡꯗꯣꯔꯛꯈꯤꯕꯗ, ꯏꯁꯤꯡ ꯏꯆꯥꯎ ꯑꯁꯤ ꯆꯤꯡꯗ ꯎ ꯋꯥ ꯄꯥꯛꯇꯛꯅꯅ ꯌꯥꯟꯊꯠꯄꯗꯒꯤ ꯑꯣꯏꯒꯅꯤ꯫ ꯃꯔꯤ ꯂꯩꯅꯕ ꯂꯩꯉꯥꯛꯀꯤ ꯂꯣꯏꯁꯪꯁꯤꯡꯅ ꯃꯇꯝ ꯆꯥꯅ ꯌꯦꯡꯁꯤꯟꯕꯤꯗꯕꯗꯒꯤ ꯉꯁꯤꯒꯤ ꯏꯆꯥꯎ ꯑꯁꯤ ꯊꯣꯛꯄꯅꯤ꯫ ꯃꯔꯨ ꯑꯣꯏꯅ ꯉꯁꯤꯃꯛꯁꯨ ꯍꯛꯊꯦꯡꯅꯅ ꯁꯣꯛꯍꯜꯂꯕ ꯈꯨꯟꯖꯥꯁꯤꯡꯗ ꯃꯔꯤ ꯂꯩꯅꯕ ꯑꯣꯐꯤꯁꯤꯌꯦꯜꯁꯤꯡ ꯂꯥꯛꯇꯨꯅ ꯌꯦꯡꯁꯤꯟꯕꯤꯌꯨ ꯍꯥꯏꯅꯁꯨ ꯐꯣꯡꯗꯣꯛꯈꯤ꯫ ꯍꯧꯖꯤꯛ ꯍꯧꯖꯤꯛꯁꯨ ꯁꯥꯟꯇꯤ ꯈꯣꯡꯕꯥꯜ ꯑꯃꯗꯤ ꯁꯥꯕꯨꯡꯈꯣꯛ ꯈꯨꯅꯧꯗ ꯏꯁꯤꯡ ꯏꯃꯥꯏ ꯈꯔ ꯍꯟꯊꯔꯕꯁꯨ, ꯁꯥꯕꯨꯡꯈꯣꯛ ꯁꯩꯖꯥꯡꯅꯆꯤꯡꯕ ꯃꯐꯝꯁꯤꯡꯗ ꯇꯞꯅ ꯇꯞꯅ ꯏꯁꯤꯡ ꯏꯃꯥꯏ ꯍꯦꯟꯒꯠꯂꯛꯄ ꯂꯦꯞꯇ꯭ꯔꯤ꯫ ꯃꯁꯤꯁꯦ ꯀꯅꯥꯏꯅ ꯊꯣꯛꯂꯛꯄ, ꯅꯣꯡꯁꯨ ꯌꯥꯝ ꯀꯟꯅ ꯇꯥꯕꯁꯨ ꯅꯠꯇꯕ, ꯃꯁꯤ ꯀꯅꯥꯏ ꯇꯧꯔ ꯊꯣꯛꯂꯛꯄꯅꯣ ꯍꯥꯏꯕ ꯇꯥꯔꯒꯗꯤ, ꯆꯤꯡꯒꯤ ꯖꯒꯥꯗ ꯑꯌꯥꯝꯕ ꯄꯣꯄꯤ ꯄꯥꯝꯕꯤꯅ, ꯄꯣꯄꯤ ꯊꯥꯕꯅ ꯃꯔꯝ ꯑꯣꯏꯔꯒ ꯆꯤꯡꯁꯤ ꯖꯪꯒꯜꯁꯦ ꯂꯣꯏ ꯀꯣꯛꯊꯣꯛꯈ꯭ꯔꯦꯕ꯫ ꯀꯣꯛꯊꯣꯛꯈ꯭ꯔꯕꯅꯤꯅ ꯅꯣꯡꯁꯦ ꯇꯥꯔꯣ ꯇꯥꯕ ꯀꯥꯟꯗ ꯏꯁꯤꯡꯁꯦ ꯐꯥꯖꯟꯅꯕ ꯎ ꯋꯥ ꯑꯝꯇ ꯂꯩꯇꯕꯅꯤꯅ ꯄꯨꯔꯥ ꯇꯥꯔꯤꯕ ꯏꯁꯤꯡꯁꯦ ꯄꯨꯔꯥ ꯇꯝꯄꯥꯛꯇ ꯆꯦꯟꯊꯔꯛꯄꯅꯦꯕ꯫ ꯑꯗꯨꯒ ꯑꯗꯨꯅ ꯃꯔꯝ ꯑꯣꯏꯔꯒ ꯑꯍꯤꯡ ꯑꯃꯗ ꯑꯩꯈꯣꯏ ꯖꯒꯥꯁꯤ ꯍꯧꯖꯤꯛ ꯂꯩꯔꯤꯕ ꯐꯤꯕꯝꯁꯤꯅꯤ꯫ ꯑꯩꯅ ꯍꯥꯏꯖꯅꯤꯡꯕꯗꯤ, ꯍꯥꯏꯔꯤꯕ ꯖꯒꯥ ꯑꯁꯦ ꯑꯩꯈꯣꯏꯒꯤ ꯍꯧꯈꯤꯕ ꯃꯦ ꯇꯥꯡ 3, 2023ꯒꯤ ꯊꯧꯗꯣꯛ ꯍꯥꯏꯇꯥꯔꯦ, ꯀꯨꯀꯤꯒꯤ ꯂꯝꯍꯦꯟ ꯇꯨꯍꯦꯟꯕ ꯀꯥꯡꯕꯨꯅ ꯃꯁꯤ ꯍꯥꯏꯔꯤꯕ ꯊꯝꯅꯥꯄꯣꯛꯄꯤ, ꯁꯅꯥꯁꯥꯕꯤ, ꯁꯥꯟꯇꯤ ꯈꯣꯡꯕꯥꯟ ꯑꯃꯗꯤ ꯁꯕꯨꯡ ꯈꯨꯅꯧ ꯍꯥꯏꯔꯤꯕ ꯂꯩꯔꯤꯕ ꯈꯨꯟ ꯃꯌꯥꯝꯁꯦ ꯊꯥ ꯑꯃꯒꯤ ꯃꯅꯨꯡꯗ ꯅꯨꯃꯤꯠ 28ꯅꯤ ꯆꯨꯞꯅ ꯅꯣꯡꯃꯩ ꯀꯥꯞꯄ ꯃꯐꯝ ꯑꯃꯅꯦꯕ꯫ ꯍꯥꯏꯔꯤꯕ ꯇꯥꯔꯤꯕ ꯖꯒꯥꯁꯤꯡꯁꯦ ꯌꯨꯝ ꯈꯨꯗꯤꯡꯒꯤ ꯅꯣꯡꯃꯩ ꯃꯈꯨꯟ ꯄꯥꯟꯗꯕ ꯖꯒꯥ ꯑꯝꯇ ꯌꯥꯎꯗꯦ꯫ ꯂꯩꯔꯤꯕ ꯄ꯭ꯔꯖꯥꯁꯤꯡꯁꯦ ꯀꯣꯏꯆꯦꯟ ꯆꯦꯟꯗꯅ ꯑꯋꯥ ꯑꯅꯥ ꯇꯧ, ꯉꯥꯏꯍꯥꯛ ꯂꯩꯔꯒ ꯃꯤ ꯃꯌꯨꯝꯗ ꯑꯃꯨꯛ ꯂꯦꯛ, ꯉꯥꯏꯍꯥꯛ ꯂꯩꯔꯒ ꯑꯃꯨꯛ ꯑꯁ꯭ꯋꯥꯏꯗ ꯑꯃꯨꯛ ꯂꯦꯛ, ꯃꯣꯏꯁꯦ ꯂꯩꯐꯝ ꯆꯥꯐꯝ ꯈꯪꯗꯅ ꯂꯩꯔꯕ ꯇꯥꯏꯃꯤꯡ ꯍꯥꯏꯇꯥꯔꯦꯅꯦ꯫ ꯑꯗꯨꯗ ꯋꯥꯔꯕ ꯇꯥꯏꯃꯤꯡꯁꯤꯗ PR ꯂꯥꯛꯄꯗꯤ ꯈꯤꯇꯪꯗꯤ ꯐꯔꯦ, PR ꯂꯥꯛꯄ ꯈꯤꯇꯪ ꯐꯔꯦꯅ ꯑꯗꯨꯃꯥꯏꯅ ꯌꯨꯝ ꯀꯩ ꯁꯦꯝꯖꯤꯟ ꯈꯣꯠꯆꯤꯟꯗꯅ ꯂꯩꯅꯔꯕ ꯃꯇꯝꯁꯤꯗ ꯅꯣꯡꯒꯤ ꯆꯨꯔꯛꯄꯅ ꯃꯔꯝ ꯑꯣꯏꯔꯒ ꯍꯧꯖꯤꯛ ꯑꯋꯥꯕ ꯑꯃꯨꯛ ꯃꯥꯌꯣꯛꯅꯔꯦ꯫ ꯑꯋꯥꯕꯒꯤ ꯃꯊꯛꯇ ꯑꯋꯥꯕ ꯑꯃꯨꯛ ꯃꯥꯌꯣꯛꯅꯔꯦ꯫ ꯑꯗꯨꯅ ꯃꯁꯤ ꯃꯔꯤ ꯂꯩꯅꯕ ꯀꯟꯁꯔꯟ MLA ꯑꯃꯗꯤ DCꯅ ꯄꯨꯛꯅꯤꯡ ꯆꯪꯕꯤꯔꯒ ꯂꯥꯟꯅ ꯆꯩꯊꯦꯡ ꯄꯤꯔꯕ ꯑꯩꯒꯤ ꯄ꯭ꯔꯖꯥꯁꯤꯡ ꯑꯃ ꯁꯤꯁꯦ ꯑꯃꯨꯛꯇꯪꯗꯤ ꯃꯤꯠꯌꯦꯡ ꯆꯪꯕꯤꯌꯨ꯫ ꯇꯥꯒꯦꯜꯗ ꯂꯩꯕ ꯒꯚꯔꯟꯃꯦꯟꯠ ꯄꯣꯂꯤꯇꯦꯛꯅꯤꯛ ꯀꯣꯂꯦꯖ ꯑꯁꯤꯒꯤ ꯑꯋꯥꯠꯄ ꯑꯣꯖꯥꯁꯤꯡ ꯑꯁꯤꯕꯨ ꯃꯇꯝ ꯀꯨꯏꯅ ꯍꯥꯞꯄꯤꯔꯛꯇꯕꯅ ꯃꯔꯝ ꯑꯣꯏꯔꯒ ꯃꯍꯩꯔꯣꯏꯁꯤꯡꯅ ꯉꯁꯤ ꯀꯣꯂꯦꯖ ꯑꯁꯤꯒꯤ ꯒꯦꯠ ꯁꯣ ꯂꯣꯟꯁꯤꯟꯗꯨꯅ ꯋꯥꯀꯠ ꯈꯣꯡꯖꯪ ꯆꯪꯁꯤꯟꯈ꯭ꯔꯦ꯫ ꯋꯥꯀꯠ ꯈꯣꯡꯖꯪ ꯑꯗꯨꯗ ꯁꯔꯨꯛ ꯌꯥꯈꯤꯕꯤ ꯀꯣꯂꯦꯖ ꯑꯁꯤꯒꯤ ꯃꯍꯩꯔꯣꯏ ꯑꯣꯀ꯭ꯔꯝ ꯌꯥꯏꯐꯕꯤꯅ ꯐꯣꯡꯗꯣꯔꯛꯈꯤꯕꯗ, ꯀꯣꯂꯦꯖ ꯑꯁꯤꯒꯤ ꯑꯣꯏꯅ ꯑꯋꯥꯠꯄꯒꯤ ꯑꯋꯥꯠꯄ ꯉꯥꯛꯇ ꯉꯥꯏꯔꯦ꯫ ꯍꯥꯏꯔꯤꯕ ꯑꯋꯥꯠꯄ ꯀꯌꯥ ꯑꯁꯤꯕꯨ ꯌꯦꯡꯁꯤꯟꯕꯤꯗꯨꯅ ꯃꯦꯟꯈꯠꯄꯤꯅꯕ ꯃꯇꯝ ꯀꯨꯏꯅ ꯍꯥꯏꯖꯗꯨꯅ ꯂꯥꯛꯂꯤ꯫ ꯑꯗꯨꯕꯨ ꯃꯔꯨ ꯑꯣꯏꯅ ꯋꯥꯠꯇꯨꯅ ꯂꯩꯔꯤꯕ ꯑꯣꯖꯥꯁꯤꯡ ꯑꯁꯤꯕꯨ ꯑꯊꯨꯕꯗ ꯍꯥꯞꯄꯤꯅꯕ ꯍꯥꯏꯗꯨꯅ ꯍꯧꯈꯤꯕ ꯑꯣꯒꯁꯀꯤ ꯇꯥꯡ 1ꯗ ꯒꯣꯚꯔꯅꯔꯒꯤ ꯃꯐꯝꯗ ꯃꯦꯃꯣꯔꯦꯟꯗꯝ ꯑꯃꯁꯨ ꯄꯤꯁꯤꯟꯈꯤ꯫ ꯃꯗꯨꯒꯤ ꯃꯇꯨꯡꯗ ꯀꯣꯂꯦꯖ ꯑꯁꯤꯒꯤ ꯃꯍꯩꯔꯣꯏ ꯀꯌꯥ ꯍꯧꯈꯤꯕ ꯑꯣꯒꯁꯀꯤ ꯇꯥꯡ 28ꯗ ꯑꯋꯥꯠꯄ ꯑꯣꯖꯥꯁꯤꯡ ꯍꯥꯞꯄꯤꯌꯨ ꯍꯥꯏꯗꯨꯅ ꯄꯤꯁ ꯄ꯭ꯔꯣꯇꯦꯁ ꯑꯃꯁꯨ ꯆꯠꯊꯈꯤ꯫ ꯑꯗꯨꯕꯨ ꯀꯣꯂꯦꯖ ꯑꯁꯤꯒꯤ ꯃꯍꯩꯔꯣꯏꯁꯤꯡ ꯑꯁꯤꯅ ꯊꯥꯈꯤꯕ ꯃꯇꯝ ꯑꯗꯨ ꯐꯥꯎꯒꯤ ꯃꯅꯨꯡꯗ ꯀꯔꯤꯒꯨꯝꯕ ꯄꯣꯖꯤꯇꯤꯚ ꯑꯣꯏꯕ ꯔꯦꯁꯄꯣꯟꯁ ꯑꯃꯠꯇ ꯄꯤꯔꯛꯈꯤꯗꯕꯅ ꯃꯔꯝꯅ ꯀꯣꯂꯦꯖ ꯑꯁꯤꯒꯤ ꯃꯍꯩꯔꯣꯏꯁꯤꯡꯅ ꯉꯁꯤꯗꯒꯤ ꯃꯍꯩ ꯃꯁꯤꯡ ꯇꯝꯕ ꯂꯦꯞꯄꯒ ꯂꯣꯏꯅꯅ ꯀꯣꯂꯦꯖ ꯑꯁꯤꯒꯤ ꯒꯦꯠ ꯁꯣ ꯂꯣꯟꯁꯤꯟꯗꯨꯅ ꯃꯇꯝ ꯀꯛꯇꯕ ꯈꯣꯡꯖꯪ ꯑꯁꯤ ꯆꯪꯁꯤꯟꯕꯅꯤ ꯍꯥꯏꯔꯤ꯫ ꯑꯩꯈꯣꯏꯅ ꯉꯁꯤ ꯁꯨꯃꯥꯏꯅ ꯄ꯭ꯔꯣꯇꯦꯁ ꯑꯃ ꯁꯨꯃꯥꯏꯅ ꯇꯧꯔꯛꯏꯁꯤ ꯃꯔꯝꯗꯤ ꯑꯩꯈꯣꯏꯅ ꯑꯥꯒꯁꯀꯤ ꯗꯦꯠ 1ꯗ ꯃꯦꯃꯣꯔꯦꯟꯗꯝ ꯑꯃ ꯏꯆꯝ ꯆꯝꯅ, ꯍꯥꯏꯗꯤ ꯐꯣꯔꯃꯦꯜ ꯑꯣꯏꯅ ꯁꯥꯔꯗꯣ ꯑꯩꯈꯣꯏꯒꯤ ꯒꯣꯚꯔꯅꯔꯒ ꯎꯅꯖꯒꯦ ꯍꯥꯏꯅ ꯑꯩꯈꯣꯏꯅ ꯃꯦꯃꯣꯔꯦꯟꯗꯝ ꯄꯤꯁꯤꯟꯖꯕꯅꯦ꯫ ꯑꯗꯨꯕꯨ ꯑꯦꯄꯣꯏꯟꯃꯦꯟ ꯂꯧꯖꯒꯦꯅ ꯂꯧꯕꯅꯦ, ꯑꯗꯨ ꯀꯔꯤꯝ ꯔꯦꯁꯄꯣꯟꯁ ꯂꯥꯛꯇ꯭ꯔꯦ꯫ ꯑꯗꯨꯒ ꯑꯃꯨꯛ ꯗꯦꯠ 28 ꯑꯥꯒꯁꯁꯤꯗ ꯑꯩꯈꯣꯏꯅ ꯄꯤꯁꯐꯨꯜꯂꯤ ꯄ꯭ꯔꯣꯇꯦꯁ ꯑꯃ ꯇꯧꯖꯕꯅꯦ꯫ ꯑꯩꯈꯣꯏꯒꯤ ꯑꯋꯥꯠꯄ ꯑꯣꯖꯥ ꯍꯥꯞꯄꯤꯌꯣ, ꯑꯩꯈꯣꯏ ꯑꯣꯖꯥ 61, 62 ꯂꯩꯒꯗꯕꯗ ꯑꯩꯈꯣꯏꯒꯤ ꯑꯣꯖꯥ 21ꯇꯪ ꯂꯩꯕ, ꯑꯁꯤ ꯑꯋꯥꯠꯄꯁꯤꯡꯁꯦ ꯍꯥꯞꯄꯤꯌꯣ꯫ ꯑꯗꯒꯤ ꯑꯩꯈꯣꯏꯒꯤ ꯀꯩꯅꯣ, ꯆꯧꯀꯤꯗꯥꯔ ꯂꯩꯇꯕꯁꯤꯅ ꯃꯔꯝ ꯑꯣꯏꯔꯒ ꯒꯥꯔꯤ ꯃꯌꯥꯝ ꯂꯥꯡꯉꯛꯄ, ꯑꯗꯒꯤ ꯅꯤꯁꯥ ꯄꯨꯁꯥ ꯆꯥꯁꯤꯜꯂꯒ ꯅꯤꯁꯥꯒꯤ ꯃꯀꯣꯟ ꯑꯣꯟꯁꯤꯜꯂꯛꯄ, ꯑꯗꯨꯃꯥꯏꯅ ꯇꯧꯔꯛꯄꯗꯒꯤ ꯆꯧꯀꯤꯗꯥꯔ ꯍꯥꯞꯄꯤꯌꯨ꯫ ꯑꯗꯨꯒ ꯑꯩꯈꯣꯏ ꯏꯟꯐ꯭ꯔꯥꯁ꯭ꯇ꯭ꯔꯛꯆꯔꯁꯦ 1950-60 ꯑꯦꯁꯇꯥꯕ꯭ꯂꯤꯁ ꯇꯧꯕ ꯃꯇꯝꯗꯨꯗꯒꯤ ꯉꯁꯤ ꯐꯥꯎꯕ ꯁꯦꯝꯖꯤꯟꯕꯤꯔꯛꯇꯦ ꯍꯥꯏ꯫ ꯑꯩꯈꯣꯏ ꯍꯧꯖꯤꯛ ꯑꯗꯨꯅ ꯐꯤꯕꯝꯁꯦ ꯌꯥꯝ ꯊꯤꯅ ꯁꯣꯛꯄꯅ ꯃꯔꯝ ꯑꯣꯏꯔꯒ ꯑꯩꯈꯣꯏꯅ ꯑꯃꯨꯛꯇꯪꯗꯤ ꯁꯤꯁꯤꯡꯁꯦ ꯒꯣꯚꯔꯅꯔꯅ ꯃꯤꯠꯌꯦꯡ ꯆꯪꯁꯤꯟꯕꯤꯗꯨꯅ ꯊꯕꯛꯇ ꯑꯣꯟꯊꯣꯛꯄꯤꯔꯛꯑꯣ ꯍꯥꯏꯅ ꯑꯣꯖꯥ, ꯃꯔꯨꯑꯣꯏꯅ ꯑꯣꯖꯥꯁꯦ ꯑꯝꯇ ꯍꯥꯟꯅ ꯍꯥꯞꯄꯤꯌꯣꯅ ꯍꯥꯏꯖꯕꯅꯦ꯫ ꯑꯗꯣ ꯀꯔꯤꯝꯇ ꯉꯁꯤ ꯐꯥꯎꯕ ꯄꯣꯖꯤꯇꯤꯚ ꯔꯦꯁꯄꯣꯟꯁ ꯑꯝꯇ ꯂꯥꯛꯇꯕꯅ ꯃꯔꯝ ꯑꯣꯏꯔꯒ ꯑꯩꯈꯣꯏꯅ ꯗꯦꯠ 8ꯀꯤ, ꯀꯩꯅꯣ, ꯁꯦꯞꯇꯦꯝꯕꯔꯁꯦ ꯊꯥꯖꯕꯗꯣ ꯀꯔꯤꯝ ꯔꯦꯁꯄꯣꯟꯁ ꯂꯥꯛꯇ꯭ꯔꯦ꯫ ꯑꯗꯨꯅ ꯉꯁꯤꯗꯒꯤ ꯑꯩꯈꯣꯏ ꯀꯣꯂꯦꯖꯁꯨ ꯇꯧꯖꯔꯣꯏ, ꯀꯣꯂꯦꯖꯁꯨ ꯀꯥꯖꯔꯣꯏ꯫ ꯑꯩꯈꯣꯏ ꯒꯦꯠꯁꯤꯗ ꯄ꯭ꯔꯣꯇꯦꯁ ꯇꯧꯖꯔꯒ ꯑꯩꯈꯣꯏ ꯉꯁꯤꯗꯒꯤ ꯇꯣꯇꯦꯜ ꯁꯠ ꯗꯥꯎꯟ ꯇꯧꯔꯒ ꯂꯩꯒꯅꯤ꯫ ꯑꯩꯈꯣꯏꯒꯤ ꯗꯥꯕꯤꯗꯨ ꯐꯪꯗ꯭ꯔꯤ ꯐꯥꯎꯕ, ꯑꯩꯈꯣꯏꯒꯤ ꯗꯤꯃꯥꯟꯗꯨ ꯐꯪꯗ꯭ꯔꯤ ꯐꯥꯎꯕ ꯑꯩꯈꯣꯏ ꯃꯈꯥ ꯇꯥꯅ ꯑꯗꯨꯝ ꯆꯠꯊꯈꯤꯒꯅꯤ꯫ ꯑꯩꯈꯣꯏꯅ ꯑꯦꯖꯤꯇꯦꯁꯟꯁꯤꯒꯤ ꯃꯔꯝꯁꯤꯗꯤ ꯁꯤꯗ ꯄ꯭ꯂꯦꯀꯥꯔꯗꯇ ꯊꯦꯠꯂꯤꯕ ꯁꯤꯗ ꯎꯖꯔꯝꯃꯅꯤ ꯈꯟꯖꯩ꯫ ꯀꯩꯒꯤꯅꯣꯗ ꯑꯩꯈꯣꯏ ꯁꯤ ꯈꯣꯡꯖꯪ ꯆꯪꯁꯤꯜꯂꯛꯏꯁꯦ ꯄꯣꯖꯤꯇꯤꯚ ꯔꯦꯁꯄꯣꯟꯁ ꯑꯩꯈꯣꯏꯅ ꯊꯥꯈꯤꯕ ꯗꯦꯠꯇꯨꯗ ꯀꯔꯤꯝꯇ ꯂꯥꯛꯇ꯭ꯔꯦ꯫ ꯑꯗꯨꯒ ꯀꯣꯂꯦꯖꯁꯤꯒꯤ ꯀꯦꯝꯄꯁꯁꯤꯒꯤ ꯑꯣꯏꯔꯤꯕ ꯐꯤꯕꯝ ꯍꯥꯏꯂꯥꯏꯠ ꯁꯣꯔꯠꯂꯤ ꯇꯧꯖꯒꯦ꯫ ꯑꯩꯈꯣꯏꯒꯤ ꯅꯟ ꯇꯤꯆꯤꯡ ꯁ꯭ꯇꯥꯐ ꯑꯃꯁꯨ ꯂꯦꯕ ꯏꯟꯁꯇ꯭ꯔꯛꯇꯔ ꯂꯩꯇꯕ ꯃꯔꯝ ꯑꯣꯏꯔꯒ ꯁꯤꯒꯤ ꯂꯦꯕ ꯏꯀ꯭ꯋꯤꯞꯃꯦꯟ ꯑꯇꯥꯡ ꯑꯇꯥꯡꯕ ꯈꯤꯜꯂꯤꯁꯦ ꯀꯔꯤꯝꯇ ꯁꯤꯖꯤꯟꯅꯗ꯭ꯔꯦ꯫ ꯑꯩꯈꯣꯏ ꯇꯦꯛꯅꯤꯀꯦꯜ ꯁꯥꯇ꯭ꯔ ꯑꯃ ꯑꯣꯏꯅ ꯌꯥꯝꯅ ꯄ꯭ꯔꯦꯛꯇꯤꯀꯦꯜꯁꯦ ꯌꯥꯝꯅ ꯃꯔꯨ ꯑꯣꯏꯌꯦ꯫ ꯑꯗꯣ ꯑꯩꯈꯣꯏ ꯄꯥꯡꯊꯣꯛꯇ꯭ꯔꯦ ꯑꯃꯐꯥꯎ꯫ ꯍꯧꯖꯤꯛ ꯑꯇꯥꯡ ꯑꯇꯥꯡꯕ ꯏꯀ꯭ꯋꯤꯞꯃꯦꯟꯁ, ꯂꯦꯕ ꯏꯀ꯭ꯋꯤꯞꯃꯦꯟꯁꯤꯡꯗꯣ ꯎꯐꯨꯟ ꯊꯥꯡꯉꯒ ꯌꯦꯡꯁꯤꯟꯅꯕ ꯃꯤ ꯂꯩꯇ꯭ꯔꯕꯅꯤꯅ ꯑꯗꯨꯒꯤ ꯐꯤꯕꯝꯗ ꯂꯩꯔꯦ꯫ ꯁꯤ ꯌꯦꯡꯁꯤꯟꯕꯤꯌꯣꯅ ꯑꯩꯈꯣꯏ ꯆꯪꯖꯔꯛꯄꯅꯤ꯫ ꯑꯁꯤ ꯈꯣꯡꯖꯪꯁꯦ ꯑꯩꯈꯣꯏ ꯃꯅꯤꯡ ꯍꯜꯂꯣꯏ, ꯑꯩꯈꯣꯏꯒꯤ ꯑꯄꯥꯝꯕ ꯑꯩꯈꯣꯏ ꯗꯤꯃꯥꯟꯁꯦ ꯐꯪꯗ꯭ꯔꯤ ꯐꯥꯎꯕ꯫ ꯑꯩꯈꯣꯏ ꯗꯤꯃꯥꯟ ꯇꯧꯖꯔꯤꯁꯦ ꯔꯥꯏꯠ ꯇꯨ ꯄ꯭ꯔꯣꯄꯔ ꯏꯖꯨꯀꯦꯁꯟ ꯑꯗꯨꯃꯅꯤ꯫ ꯑꯩꯈꯣꯏꯅ ꯗꯤꯃꯥꯟ ꯇꯧꯖꯔꯤꯁꯦ ꯑꯗꯨ ꯐꯪꯍꯟꯗ꯭ꯔꯤ ꯐꯥꯎꯗꯤ ꯑꯩꯈꯣꯏ ꯆꯪꯖꯔꯛꯏꯕ ꯈꯣꯡꯖꯪꯁꯦ ꯃꯅꯤꯡ ꯍꯜꯂꯣꯏ꯫ ꯌꯥꯗꯝ ꯑꯦꯟ FGT Imphal BSFꯇꯒꯤ ꯑꯀꯛꯅꯕ ꯄꯥꯎ ꯑꯃ ꯐꯪꯕꯗꯒꯤ ꯃꯅꯤꯄꯨꯔ ꯄꯨꯂꯤꯁ ꯑꯃꯗꯤ ꯁꯦꯀ꯭ꯌꯨꯔꯤꯇꯤ ꯐꯣꯔꯁꯀꯤ ꯑꯄꯨꯟꯕ ꯀꯥꯡꯕꯨ ꯑꯃꯅ ꯉꯁꯤ ꯑꯌꯨꯛ ꯅꯣꯡꯉꯥꯜꯂꯝꯗꯥꯏ ꯄꯨꯡ 2ꯔꯣꯝ ꯇꯥꯔꯛꯄ ꯃꯇꯝꯗ ꯁꯪꯒꯥꯏꯌꯨꯝꯐꯝ ꯆꯦꯔꯥꯄꯨꯔ ꯃꯊꯛ ꯂꯩꯀꯥꯏꯗ ꯂꯩꯕ ꯃꯣꯍꯝꯃꯗ ꯑꯕꯥꯁ ꯈꯥꯟꯒꯤ ꯌꯨꯝꯗ ꯔꯦꯗ ꯆꯠꯊꯕꯗ ꯃꯌꯥꯏ ꯀꯥꯕ ꯄꯣꯠꯂꯝ ꯀꯌꯥ ꯑꯃ ꯐꯥꯒꯠꯄ ꯉꯝꯈ꯭ꯔꯦ꯫ ꯊꯧꯕꯥꯜ ꯗꯤꯁꯇ꯭ꯔꯤꯛ ꯄꯨꯂꯤꯁꯀꯤ ASP Law and Order Suraj Singh, commando personal, ꯅꯨꯄꯤ ꯄꯨꯂꯤꯁ, ꯑꯦꯛꯖꯤꯀ꯭ꯌꯨꯇꯤꯚ ꯃꯦꯖꯤꯁꯇ꯭ꯔꯦꯠ ꯑꯃꯗꯤ BSFꯀꯤ ꯄꯔꯁꯅꯦꯜꯁꯤꯡ ꯌꯥꯎꯅ ꯆꯠꯊꯈꯤꯕ ꯔꯦꯗ ꯑꯗꯨꯗ ꯍꯥꯏꯔꯤꯕ ꯃꯌꯥꯏ ꯀꯥꯕ ꯄꯣꯠꯂꯝꯁꯤꯡ ꯑꯗꯨꯒ ꯀꯣꯟꯅꯅ ꯃꯣꯍꯝꯃꯗ ꯑꯕꯥꯁ ꯈꯥꯟꯒꯤ ꯂꯣꯏꯅꯕꯤ ꯔꯨꯍꯤꯅꯥ ꯐꯥꯒꯠꯄ ꯉꯝꯈꯤ꯫ ꯊꯤꯕ ꯍꯨꯝꯕꯒꯤ ꯊꯕꯛ ꯑꯁꯤꯗ ꯐꯥꯒꯠꯄ ꯉꯝꯈꯤꯕ ꯄꯣꯠꯂꯝꯁꯤꯡ ꯑꯗꯨꯗꯤ ꯁꯦꯝ PFX plus capsule 120, ꯇꯁꯔꯦꯛꯁ TR ꯀꯐ ꯁꯤꯔꯞ ꯕꯣꯇꯜ 29 ꯑꯃꯗꯤ ꯑꯍꯥꯡꯕ ꯁꯣꯞ ꯀꯦꯁ ꯅꯤꯄꯥꯜꯅꯤ꯫ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ, ꯔꯦꯗ ꯑꯗꯨ ꯆꯠꯊꯈꯤꯕ ꯃꯇꯝ ꯑꯗꯨꯗ ꯔꯨꯍꯤꯅꯥꯒꯤ ꯃꯄꯨꯔꯣꯏꯕ ꯃꯣꯍꯝꯃꯗ ꯑꯕꯥꯁ ꯈꯥꯟꯗꯤ ꯌꯨꯝꯗ ꯂꯩꯔꯝꯈꯤꯗꯦ꯫ ꯑꯗꯨꯝ ꯑꯣꯏꯅꯃꯛ, ꯔꯨꯍꯤꯅꯥ ꯑꯃꯗꯤ ꯃꯍꯥꯛꯀ ꯂꯣꯏꯅꯅ ꯐꯥꯒꯠꯂꯕ ꯄꯣꯠꯂꯝꯁꯤꯡ ꯑꯗꯨ ꯃꯈꯥ ꯇꯥꯕ ꯂꯤꯒꯦꯜꯒꯤ ꯊꯕꯛꯁꯤꯡ ꯄꯥꯏꯈꯠꯅꯕꯒꯤꯗꯃꯛ ꯊꯧꯕꯥꯜ ꯄꯨꯂꯤꯁ ꯁ꯭ꯇꯦꯁꯟꯒꯤ OCꯗ ꯁꯤꯟꯅꯈ꯭ꯔꯦ ꯍꯥꯏꯔꯤ꯫ ꯅꯦꯁꯅꯦꯜ ꯍꯦꯜꯊ ꯃꯤꯁꯟ ꯑꯃꯁꯨꯡ National Programme for Control of Blindnessꯀꯤ ꯃꯈꯥꯗ National Programme for Control of Blindness and Visual Impairment, NPCB and VI Thoubal ꯑꯃꯁꯨꯡ ꯐꯥꯗꯔꯂꯦꯟ ꯄꯦꯇ꯭ꯔꯤꯌꯠꯁ ꯃꯦꯃꯣꯔꯤꯌꯦꯜ ꯀ꯭ꯂꯕ ꯈꯣꯡꯖꯣꯝ ꯑꯅꯤꯅ ꯁꯤꯟꯗꯨꯅ ꯋꯥꯔꯜꯗ ꯒ꯭ꯂꯣꯀꯣꯃꯥ ꯗꯦ 2025ꯀꯤ ꯅꯨꯃꯤꯠ ꯊꯧꯔꯝ ꯉꯁꯤ ꯊꯧꯕꯥꯜ ꯗꯤꯁꯇ꯭ꯔꯤꯛꯀꯤ ꯈꯣꯡꯖꯣꯝ ꯀꯩꯊꯦꯜꯗ ꯂꯩꯕ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ Uniting for a Glaucoma Free World ꯍꯥꯏꯕ ꯍꯤꯔꯝꯗ ꯄꯥꯡꯊꯣꯛꯈꯤꯕ ꯊꯧꯔꯝ ꯑꯗꯨꯗ ꯗꯦꯄꯨꯇꯤ ꯀꯃꯤꯁꯅꯔ ꯊꯧꯕꯥꯜ ꯍꯦꯅꯥ ꯀꯥꯃꯩꯅ ꯑꯊꯣꯏꯕ ꯃꯤꯊꯨꯡ, ꯆꯤꯐ ꯃꯦꯗꯤꯀꯦꯜ ꯑꯣꯐꯤꯁꯔ ꯊꯧꯕꯥꯜ ꯗꯣꯛꯇꯔ Y ꯅꯣꯀꯨꯜꯅ ꯊꯧꯔꯝ ꯃꯄꯨ ꯑꯗꯨꯒ ꯗꯤꯁꯇ꯭ꯔꯤꯛ ꯍꯣꯁꯄꯤꯇꯥꯜ ꯊꯧꯕꯥꯜꯒꯤ ꯃꯦꯗꯤꯀꯦꯜ ꯁꯨꯄꯔꯤꯟꯇꯦꯟꯗꯦꯟꯠ ꯗꯣꯛꯇꯔ W ꯔꯣꯍꯤꯅꯤ ꯀꯨꯃꯥꯔ ꯑꯃꯁꯨꯡ NPCB NVI ꯊꯧꯕꯥꯜꯒꯤ ꯗꯤꯁꯇ꯭ꯔꯤꯛ ꯅꯣꯗꯦꯜ ꯑꯣꯐꯤꯁꯔ ꯗꯣꯛꯇꯔ ꯕꯤꯔꯕꯂꯥ ꯑꯣꯀ꯭ꯔꯝꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝꯒꯤ ꯁꯔꯨꯛ ꯑꯃ ꯗꯤꯁꯇ꯭ꯔꯤꯛ ꯍꯣꯁꯄꯤꯇꯥꯜ ꯊꯧꯕꯥꯜꯒꯤ ꯑꯥꯏ ꯁ꯭ꯄꯦꯁꯤꯌꯦꯂꯤꯁ ꯗꯣꯛꯇꯔ ꯕꯤꯔꯕꯂꯥ ꯑꯣꯀ꯭ꯔꯝꯅ ꯂꯨꯆꯤꯡꯗꯨꯅ ꯅꯨꯄꯥ ꯅꯨꯄꯤ ꯑꯃꯗꯤ ꯑꯉꯥꯡ ꯀꯌꯥ ꯃꯤꯠ ꯆꯦꯛ ꯇꯧꯗꯨꯅ ꯃꯊꯧ ꯇꯥꯕ ꯍꯤꯗꯥꯛ ꯂꯥꯡꯊꯛꯁꯤꯡꯁꯨ ꯂꯦꯝꯅ ꯌꯦꯟꯊꯣꯛꯈꯤ꯫ ꯊꯧꯔꯝ ꯑꯗꯨꯒꯤ ꯑꯊꯣꯏꯕ ꯃꯤꯊꯨꯡꯂꯦꯟ ꯑꯣꯏꯈꯤꯕꯤ DC Thoubal ꯍꯦꯅꯥ ꯀꯃꯩꯅ ꯃꯤꯌꯥꯝꯗ ꯑꯄꯤꯜ ꯇꯧꯔꯗꯨꯅ ꯍꯥꯏ, ꯑꯩꯈꯣꯏ ꯃꯤꯑꯣꯏꯕꯒꯤ ꯍꯛꯆꯥꯡꯗ ꯌꯥꯝꯅ ꯃꯔꯨ ꯑꯣꯏꯕ ꯑꯣꯔꯒꯥꯟꯁꯤꯡꯒꯤ ꯃꯅꯨꯡꯗ ꯃꯤꯠ ꯍꯥꯏꯕꯁꯤꯁꯨ ꯑꯃꯅꯤ꯫ ꯃꯤꯠ ꯎꯗ꯭ꯔꯕꯗꯤ ꯄꯨꯝꯅꯃꯛ ꯑꯔꯦꯝꯕ ꯇꯥꯒꯗꯧꯔꯤꯕꯅꯤ꯫ ꯑꯗꯨꯅ ꯑꯩꯈꯣꯏ ꯈꯨꯗꯤꯡꯃꯛꯅ ꯃꯤꯠꯄꯨ ꯇꯔꯨ ꯇꯅꯥꯟꯅ ꯆꯦꯛꯁꯤꯟꯅ ꯊꯝꯅꯕ ꯍꯣꯠꯅꯕ ꯃꯊꯧ ꯇꯥꯏ꯫ DCꯅ ꯃꯈꯥ ꯇꯥꯔꯗꯨꯅ, ꯉꯁꯤꯒꯤ ꯊꯧꯔꯝ ꯑꯁꯤ ꯑꯩꯈꯣꯏꯅ ꯍꯣꯁꯄꯤꯇꯥꯜꯗ ꯑꯗꯨꯃꯛ ꯄꯥꯡꯊꯣꯛꯄ ꯌꯥꯕꯅꯤ, ꯑꯗꯨꯕꯨ ꯂꯥꯞꯅ ꯑꯃꯗꯤ ꯍꯣꯁꯄꯤꯇꯥꯜꯗ ꯆꯠꯇꯨꯅ ꯑꯅꯥ ꯂꯥꯌꯦꯡꯕ ꯉꯝꯗꯕꯁꯤꯡꯒꯤ ꯌꯦꯡꯂꯒ ꯊꯧꯔꯝ ꯑꯁꯤ ꯈꯣꯡꯖꯣꯝ ꯀꯩꯊꯦꯜ ꯑꯁꯤꯗ ꯄꯥꯡꯊꯣꯛꯄꯅꯤ꯫ ꯃꯤꯌꯥꯝꯅꯁꯨ ꯊꯧꯔꯝ ꯑꯁꯤꯒꯤ ꯈꯨꯗꯣꯡꯆꯥꯕ ꯑꯁꯤ ꯂꯧꯕꯤꯍꯧ꯫ ꯉꯁꯤꯒꯤ ꯊꯧꯔꯝ ꯑꯁꯤ ꯈꯛꯇ ꯅꯠꯇꯅ ꯂꯩꯉꯥꯛꯅ ꯃꯤꯌꯥꯝꯒꯤꯗꯃꯛ ꯄꯥꯏꯈꯠꯂꯛꯄ ꯑꯇꯩ ꯊꯧꯔꯝꯁꯤꯡꯗꯁꯨ ꯃꯤꯌꯥꯝꯅ ꯁꯔꯨꯛ ꯌꯥꯗꯨꯅ ꯀꯥꯟꯅꯕ ꯀꯌꯥꯁꯤꯡ ꯑꯗꯨ ꯐꯪꯍꯧꯅꯕ ꯍꯣꯠꯅꯕꯤꯌꯨ ꯍꯥꯏꯈꯤ꯫ Regional Institute of Medical Sciences, RIMS, ꯏꯝꯐꯥꯜꯅ ꯑꯍꯥꯟꯕ ꯑꯣꯏꯅ ꯁꯤꯟꯕ ꯋꯥꯔꯜ ꯐꯤꯖꯤꯑꯣꯊꯦꯔꯥꯄꯤ ꯗꯦꯒꯤ ꯊꯧꯔꯝ ꯉꯔꯥꯡ ꯔꯤꯝꯁꯀꯤ ꯖꯦꯅꯔꯦꯜ OPD ꯀꯣꯝꯄ꯭ꯂꯦꯛꯁꯇ ꯄꯥꯡꯊꯣꯛꯈ꯭ꯔꯦ꯫ ꯍꯦꯜꯗꯤ ꯑꯦꯖꯤꯡ ꯍꯥꯏꯕ ꯊꯤꯝꯗ ꯄꯥꯡꯊꯣꯛꯈꯤꯕ ꯊꯧꯔꯝ ꯑꯗꯨꯗ ꯔꯤꯝꯁꯀꯤ ꯃꯦꯗꯤꯀꯦꯜ ꯁꯨꯄꯔꯤꯟꯇꯦꯟꯗꯦꯟꯠ ꯄ꯭ꯔꯣꯐꯦꯁꯔ N Sanjeev ꯁꯤꯡ, ꯔꯤꯝꯁ ꯑꯦꯀꯥꯗꯃꯤꯛꯁꯀꯤ ꯗꯤꯟ ꯄ꯭ꯔꯣꯐꯦꯁꯔ L Rajesh ꯁꯤꯡ ꯑꯃꯗꯤ ꯔꯤꯝꯁꯀꯤ ꯁꯤꯅꯤꯌꯔ ꯐꯤꯖꯤꯑꯣꯊꯦꯔꯥꯄꯤꯁ ꯗꯣꯛꯇꯔ ꯖꯣꯏꯕꯤ ꯍꯩꯀ꯭ꯔꯨꯖꯝꯅ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯑꯊꯣꯏꯕ ꯃꯤꯊꯨꯡꯒꯤ ꯋꯥꯔꯣꯜ ꯄꯤꯔꯗꯨꯅ ꯄ꯭ꯔꯣꯐꯦꯁꯔ N ꯁꯟꯖꯤꯕꯅ ꯐꯣꯡꯗꯣꯛꯈꯤꯕꯗ, ꯄꯨꯟꯁꯤ ꯅꯨꯡꯁꯥꯡꯅ ꯍꯛꯆꯥꯡ ꯐꯅ ꯂꯩꯅꯕ ꯍꯣꯠꯅꯕꯗ ꯐꯤꯖꯤꯑꯣꯊꯦꯔꯥꯄꯤ ꯌꯥꯝꯅ ꯃꯔꯨ ꯑꯣꯏ꯫ ꯑꯍꯜ ꯑꯣꯏꯁꯤꯜꯂꯛꯄ ꯃꯇꯝꯗ ꯊꯦꯡꯅꯕ ꯍꯛꯁꯦꯜꯒꯤ ꯅꯨꯡꯉꯥꯏꯇꯕꯁꯤꯡ ꯀꯣꯛꯅꯅꯕ ꯍꯣꯠꯅꯕꯗ ꯐꯤꯖꯤꯑꯣꯊꯦꯔꯥꯄꯤꯁꯁꯤꯡꯒꯤ ꯊꯧꯗꯥꯡ ꯌꯥꯝꯅ ꯆꯥꯎꯏ꯫ ꯆꯍꯤ ꯌꯥꯝꯈꯠꯂꯛꯄꯒꯤ ꯃꯇꯨꯡ ꯏꯟꯅ ꯀ꯭ꯋꯥꯂꯤꯇꯤ ꯑꯣꯐ ꯂꯥꯏꯐ ꯍꯟꯊꯔꯛꯇꯅꯕ ꯍꯣꯠꯅꯕꯗ ꯐꯤꯖꯤꯑꯣꯊꯦꯔꯥꯄꯤꯒꯤ ꯃꯇꯦꯡ ꯂꯧꯕ ꯇꯉꯥꯏ ꯐꯗꯦ꯫ ꯃꯁꯤꯗ ꯅꯠꯇꯅ ꯑꯇꯩ ꯂꯥꯏꯅꯥꯁꯤꯡꯗꯒꯤ ꯃꯄꯨꯡ ꯐꯥꯅ ꯔꯤꯀꯚꯔ ꯇꯧꯅꯕ ꯍꯣꯠꯅꯕꯗꯁꯨ ꯐꯤꯖꯤꯑꯣꯊꯦꯔꯥꯄꯤ ꯌꯥꯝꯅ ꯃꯔꯨ ꯑꯣꯏ ꯍꯥꯏꯈꯤ꯫ ꯊꯧꯔꯝꯒꯤ ꯁꯔꯨꯛ ꯑꯃ ꯑꯣꯏꯅ ꯐꯤꯖꯤꯑꯣꯊꯦꯔꯥꯄꯤꯒꯤ ꯃꯇꯦꯡꯅ ꯃꯄꯨꯡ ꯐꯥꯅ ꯔꯤꯀꯚꯔ ꯇꯧꯕ ꯉꯝꯂꯕ ꯄꯦꯁꯦꯟꯠꯁꯤꯡꯗ ꯃꯦꯃꯦꯟꯇꯣꯁꯤꯡ ꯈꯨꯠꯁꯤꯟꯅꯗꯨꯅ ꯄꯨꯛꯅꯤꯡ ꯊꯧꯒꯠꯈꯤ꯫ ꯂꯣꯏꯅꯅ ꯐꯤꯖꯤꯑꯣꯊꯦꯔꯥꯄꯤ, ꯍꯦꯜꯗꯤ ꯑꯦꯖꯤꯡ ꯑꯃꯗꯤ ꯐꯣꯜ ꯄ꯭ꯔꯤꯚꯦꯟꯁꯟꯒꯤ ꯃꯇꯥꯡꯗ ꯐꯣꯡꯕ ꯄꯦꯝꯐ꯭ꯂꯦꯠꯁꯤꯡꯁꯨ ꯊꯧꯔꯝ ꯑꯗꯨꯗ ꯁꯔꯨꯛ ꯌꯥꯈꯤꯕ ꯃꯤꯑꯣꯏꯁꯤꯡꯗ ꯌꯦꯟꯊꯣꯛꯇꯨꯅ ꯑꯋꯦꯔꯅꯦꯁ ꯄꯤꯈꯤ꯫ ꯉꯔꯥꯡꯒꯤ ꯊꯧꯔꯝ ꯑꯗꯨꯗ Deputy Director Administration, Dental College ꯑꯃꯗꯤ ꯀꯣꯂꯦꯖ ꯑꯣꯐ ꯅꯔꯁꯤꯡꯒꯤ ꯄ꯭ꯔꯤꯟꯁꯤꯄꯥꯜꯁꯤꯡ, ꯇꯣꯉꯥꯟ ꯇꯣꯉꯥꯟꯕ ꯗꯤꯄꯥꯔꯠꯃꯦꯟꯠꯀꯤ ꯍꯦꯗꯁꯤꯡ, ꯐꯦꯀꯜꯇꯤ ꯃꯦꯝꯕꯔꯁꯤꯡ, ꯅꯔꯁꯤꯡ ꯑꯣꯐꯤꯁꯤꯌꯦꯜ ꯁ꯭ꯇꯥꯐ ꯑꯃꯗꯤ ꯄꯦꯁꯦꯟꯠ ꯄꯥꯔꯇꯤ ꯀꯌꯥꯁꯨ ꯁꯔꯨꯛ ꯌꯥꯈꯤ꯫ ꯑꯗꯨ ꯅꯠꯇꯅ ꯑꯣꯄꯔꯦꯁꯟ ꯇꯧꯔꯦ, ꯑꯣꯄꯔꯦꯁꯟ ꯁꯄꯣꯁ ꯅꯥꯀꯟꯗ ꯑꯣꯄꯔꯦꯁꯟ ꯑꯃ ꯇꯧꯗꯣꯔꯦ, ꯃꯥꯁꯤ ꯀꯨꯞꯅ ꯍꯤꯞꯄꯒꯤ ꯐꯤꯖꯤꯑꯣꯊꯦꯔꯥꯄꯤ ꯇꯧꯕ ꯗꯔꯀꯥꯔ ꯂꯩ꯫ ꯑꯣꯄꯔꯦꯁꯟ ꯂꯣꯏꯔꯦ, ꯂꯣꯡꯅ ꯍꯤꯞꯆꯜꯂꯗꯤ ꯑꯣꯄꯔꯦꯁꯟ ꯐꯦꯜ ꯑꯣꯏꯔꯦ꯫ ꯑꯗꯨꯅ ꯊꯨꯅ ꯔꯤꯀꯚꯔꯤ ꯇꯧꯕ, ꯍꯥꯟꯅ ꯄ꯭ꯔꯦꯛꯇꯤꯁ ꯇꯧꯕ, ꯁꯦ ꯂꯪꯁꯇ ꯑꯣꯄꯔꯦꯁꯟ ꯇꯧꯗꯣꯔꯦ, ꯆꯦꯁꯀꯤ ꯐꯤꯖꯤꯑꯣꯊꯦꯔꯥꯄꯤ ꯍꯥꯟꯅ ꯇꯧꯕ, ꯈꯨꯠꯀꯤ ꯀꯩꯅꯣꯝꯃ ꯕ꯭ꯔꯦꯁꯀꯤ ꯑꯣꯄꯔꯦꯁꯟ ꯇꯧꯗꯣꯔꯦ, ꯈꯨꯠ ꯂꯦꯡꯕꯒꯤ ꯍꯥꯟꯅ ꯑꯣꯄꯔꯦꯁꯟ ꯇꯧꯕ, ꯐꯤꯖꯤꯑꯣꯊꯦꯔꯥꯄꯤ ꯇꯧꯕ ꯑꯗꯨꯛꯀꯤ ꯃꯇꯤꯛ ꯏꯝꯄꯣꯔꯇꯦꯟ ꯑꯣꯏ ꯍꯥꯏꯕꯁꯦ, ꯁ꯭ꯄꯦꯁꯦꯜꯂꯤ ꯑꯅꯥꯕ ꯌꯦꯡꯕꯗ ꯑꯅꯥꯕꯒ ꯂꯣꯏꯅꯗꯨꯅ ꯂꯩꯕ ꯃꯌꯥꯝꯒꯤꯗꯤ ꯌꯥꯝꯅ ꯏꯝꯄꯣꯔꯇꯦꯟ ꯑꯣꯏꯕ ꯄꯣꯏꯟ ꯑꯃꯅꯤ꯫ ꯍꯧꯈꯤꯕ ꯁꯦꯞꯇꯦꯝꯕꯔꯒꯤ ꯇꯥꯡ 6 ꯊꯥꯡꯖ ꯅꯨꯃꯤꯠꯀꯤ ꯅꯨꯃꯤꯗꯥꯡ ꯄꯨꯡ 7:30ꯔꯣꯝ ꯇꯥꯕ ꯃꯇꯝꯗ People's Revolutionary Party of Kangleipak, ꯄ꯭ꯔꯤꯄꯥꯛꯀꯤ ꯂꯥꯟꯃꯤ ꯁꯪꯂꯨꯞ ꯔꯦꯗ ꯑꯥꯔꯃꯤ, RAꯒꯤ ꯀꯥꯗꯔ ꯇꯣꯡꯕ꯭ꯔꯝ ꯕꯣꯔꯤꯁ, ꯑꯇꯣꯞꯄ ꯃꯤꯡ ꯊꯥꯡꯒꯂꯥꯛꯄ, ꯆꯍꯤ 19ꯅ ꯔꯦꯗ ꯑꯥꯔꯃꯤꯒꯤ United Base Area 707 Mobile Battalionꯗ ꯃꯁꯥꯒꯤ ꯑꯅꯥꯕ ꯑꯃꯅ ꯃꯔꯝ ꯑꯣꯏꯔꯒ ꯄꯨꯟꯁꯤꯒꯤ ꯑꯔꯣꯏꯕ ꯌꯥꯍꯤꯞ ꯇꯥꯟꯈꯤꯕꯗ ꯑꯥꯏꯟꯅ ꯊꯤꯡꯈ꯭ꯔꯕ ꯂꯥꯜꯍꯧꯂꯨꯞ ꯑꯁꯤꯅ ꯊꯥꯗꯣꯔꯛꯄ ꯆꯦꯔꯣꯜ ꯑꯃꯗ ꯑꯋꯥꯕ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯔꯗꯨꯅ ꯃꯔꯨꯞ ꯇꯣꯡꯕ꯭ꯔꯝ ꯕꯣꯔꯤꯁꯅ ꯃꯅꯨꯡ ꯃꯇꯝ ꯆꯥꯗꯅ ꯂꯩꯈꯤꯗꯕꯗ ꯄ꯭ꯔꯤꯄꯥꯛ ꯑꯃꯁꯨꯡ ꯃꯁꯤꯒꯤ ꯂꯥꯟꯃꯤ ꯁꯪꯂꯨꯞ ꯔꯦꯗ ꯑꯥꯔꯃꯤ, RAꯅ ꯊꯃꯣꯏ ꯁꯣꯛꯅ ꯅꯨꯡꯉꯥꯏꯇꯕ ꯐꯣꯡꯗꯣꯛꯄꯒ ꯂꯣꯏꯅꯅ ꯂꯩꯈꯤꯗ꯭ꯔꯕꯒꯤ ꯃꯐꯝꯗ ꯅꯤꯡꯇꯝ ꯌꯥꯑꯣꯜꯒꯤ ꯃꯄꯨꯡ ꯐꯥꯕ ꯏꯀꯥꯏ ꯈꯨꯝꯅꯕ ꯎꯠꯇꯨꯅ ꯑꯋꯥꯕ ꯐꯣꯡꯗꯣꯛꯆꯔꯤ꯫ ꯂꯩꯈꯤꯗ꯭ꯔꯕ ꯔꯦꯗ ꯑꯥꯔꯃꯤꯒꯤ ꯀꯥꯗꯔ ꯇꯣꯡꯕ꯭ꯔꯝ ꯕꯣꯔꯤꯁ ꯕꯤꯁꯅꯨꯄꯨꯔ ꯗꯤꯁꯇ꯭ꯔꯤꯛꯀꯤ ꯊꯥꯡꯒ ꯃꯣꯏꯔꯥꯡꯊꯦꯝ ꯂꯩꯀꯥꯏꯗ ꯂꯩꯕ ꯂꯩꯈꯤꯗ꯭ꯔꯕ ꯇꯣꯡꯕ꯭ꯔꯝ ꯕꯣꯕꯤ ꯑꯃꯁꯨꯡ ꯇꯣꯡꯕ꯭ꯔꯝ ꯑꯣꯡꯕꯤ ꯑꯕꯦꯝꯅ ꯄꯣꯛꯆꯕ ꯃꯆꯥꯅꯨꯄꯥꯅꯤ꯫ ꯈꯨꯟꯅꯥꯏꯒꯤ ꯃꯔꯛꯇ ꯈꯦꯠ ꯌꯦꯛꯅꯕ ꯊꯝꯗꯨꯅ ꯑꯆꯧ ꯃꯆꯥ, ꯂꯥꯏꯔ ꯏꯅꯥꯛ ꯈꯨꯟꯕ ꯈꯥꯏꯗꯨꯅ ꯑꯃꯅ ꯑꯃꯕꯨ ꯍꯟꯊꯅ ꯌꯦꯡꯕꯒꯤ ꯆꯠꯅꯕꯤ ꯑꯁꯤꯕꯨ ꯁꯦꯝꯗꯣꯛꯇꯨꯅ ꯂꯩꯕꯥꯛ ꯃꯤꯌꯥꯝꯒꯤ ꯊꯕꯛ ꯇꯧꯅꯤꯡꯕꯒꯤ ꯏꯍꯨꯜ ꯑꯃ ꯂꯣꯏꯅꯔꯛꯇꯨꯅ ꯏꯟꯗꯤꯌꯥꯒꯤ ꯂꯣꯏꯂꯝ ꯂꯩꯉꯥꯛꯀꯤ ꯃꯤꯑꯣꯠ ꯃꯤꯅꯩꯗꯒꯤ ꯅꯤꯡꯇꯝꯕ, ꯆꯥꯎꯈꯠꯄ ꯑꯃꯗꯤ ꯃꯥꯟꯅꯕ ꯈꯨꯟꯅꯥꯏ ꯑꯃ ꯄꯨꯔꯛꯅꯕꯒꯤꯗꯃꯛ ꯅꯤꯡꯇꯝ ꯌꯥꯑꯣꯜ ꯆꯠꯊꯔꯤꯕ ꯄ꯭ꯔꯤꯄꯥꯛꯇ ꯃꯔꯨꯞ ꯇꯣꯡꯕ꯭ꯔꯝ ꯕꯣꯔꯤꯁꯅ ꯌꯥꯎꯔꯛꯈꯤ꯫ ꯔꯦꯗ ꯑꯥꯔꯃꯤꯒꯤ 53ꯁꯨꯕ ꯕꯦꯆꯀꯤ ꯕꯦꯁꯤꯛ ꯃꯤꯂꯤꯇꯔꯤ ꯇ꯭ꯔꯦꯅꯤꯡ ꯐꯪꯂꯕ ꯃꯇꯨꯡꯗ ꯄꯥꯔꯇꯤꯒꯤ ꯀꯥꯗꯔ ꯑꯃ ꯑꯣꯏꯅ ꯋꯥꯁꯛ ꯂꯧꯔꯕ ꯃꯇꯨꯡꯗ ꯃꯍꯥꯛ ꯃꯁꯛ ꯊꯣꯛꯄ ꯔꯦꯗ ꯑꯥꯔꯃꯤ ꯑꯃ ꯑꯣꯏꯔꯛꯈꯤ꯫ ꯃꯔꯨꯞ ꯇꯣꯡꯕ꯭ꯔꯝ ꯕꯣꯔꯤꯁ ꯏꯃꯥ ꯂꯩꯕꯥꯛ ꯀꯪꯂꯩꯄꯥꯛꯄꯨ ꯊꯃꯣꯏ ꯁꯦꯡꯅ ꯅꯨꯡꯁꯤꯖꯕ, ꯑꯄꯨꯟꯕ ꯀꯪꯂꯩꯄꯥꯛꯀꯤ ꯈꯟꯕ ꯑꯃꯁꯨꯡ ꯃꯊꯛ ꯊꯣꯡꯕꯁꯤꯡꯒꯤ ꯌꯥꯊꯪ ꯉꯥꯛꯅ ꯆꯠꯄ, ꯍꯣꯠꯅꯕ ꯀꯟꯕ, ꯃꯁꯛ ꯊꯣꯛꯄ ꯑꯆꯪꯕ ꯌꯥꯑꯣꯜꯂꯣꯏ ꯑꯃꯅꯤ꯫ ꯑꯊꯧꯕ ꯑꯁꯤꯅ ꯃꯅꯨꯡ ꯃꯇꯝ ꯆꯥꯗꯅ ꯂꯩꯈꯤꯗꯕꯗ ꯄ꯭ꯔꯤꯄꯥꯛ ꯑꯃꯁꯨꯡ ꯃꯁꯤꯒꯤ ꯂꯥꯟꯃꯤ ꯁꯪꯂꯨꯞ ꯔꯦꯗ ꯑꯥꯔꯃꯤꯅ ꯑꯋꯥꯡꯕ ꯊꯥꯛꯇ ꯏꯀꯥꯏ ꯈꯨꯝꯅꯕ ꯄꯤꯖꯕꯒ ꯂꯣꯏꯅꯅ ꯏꯃꯨꯡ ꯃꯅꯨꯡ, ꯃꯔꯤ ꯃꯇꯥ, ꯁꯥꯒꯩ ꯅꯥꯇꯩ ꯑꯃꯗꯤ ꯃꯔꯨꯞ ꯃꯄꯥꯡꯁꯤꯡꯅ ꯊꯦꯡꯅꯍꯧꯔꯤꯕ ꯑꯋꯥꯕꯗꯁꯨ ꯊꯃꯣꯏ ꯁꯣꯛꯅ ꯁꯔꯨꯛ ꯌꯥꯕꯒ ꯂꯣꯏꯅꯅ ꯑꯊꯧꯕ ꯑꯁꯤꯒꯤ ꯊꯋꯥꯏꯅ ꯃꯄꯨꯒꯤ ꯂꯩꯀꯣꯜꯗ ꯇꯤꯟꯗꯨꯅ ꯏꯪꯅ ꯆꯤꯛꯅ ꯄꯣꯊꯥꯕ ꯑꯣꯏꯔꯁꯅꯨ ꯍꯥꯏꯔꯤ꯫ ꯀꯛꯋꯥ ꯂꯥꯏꯁ꯭ꯔꯝ ꯁꯦꯂꯨꯡꯕ ꯂꯩꯀꯥꯏꯗ ꯂꯩꯕ ꯊꯤꯌꯥꯝ ꯀꯥꯃꯦꯁꯣꯔ ꯀꯧꯕ ꯃꯤꯑꯣꯏ ꯑꯃꯒꯤ ꯌꯨꯝꯗ ꯊꯥ ꯑꯁꯤꯒꯤ ꯇꯥꯡ 7ꯇ ꯃꯤꯑꯣꯏ ꯀꯌꯥ ꯑꯃ ꯆꯪꯂꯛꯂꯒ ꯑꯀꯤ ꯑꯈꯪ ꯄꯣꯛꯍꯟꯈꯤꯕ ꯊꯧꯑꯣꯡ ꯑꯃꯒꯤ ꯃꯇꯥꯡꯗ ꯉꯔꯥꯡ ꯂꯩꯀꯥꯏ ꯑꯁꯤꯒꯤ ꯃꯤꯌꯥꯝꯅ ꯌꯥꯅꯤꯡꯗꯕ ꯐꯣꯡꯗꯣꯛꯇꯨꯅ ꯋꯥꯀꯠ ꯈꯣꯡꯖꯪ ꯆꯪꯁꯤꯟꯈ꯭ꯔꯦ꯫ ꯊꯤꯌꯥꯝ ꯀꯥꯃꯦꯁꯣꯔꯒꯤ ꯌꯨꯝꯗ ꯂꯝꯗꯥꯏꯕꯨꯡ ꯁꯣꯁꯤꯌꯦꯜ ꯋꯦꯜꯐꯤꯌꯔ ꯀ꯭ꯂꯕꯀꯤ ꯄ꯭ꯔꯦꯁꯤꯗꯦꯟꯠ ꯑꯃꯗꯤ ꯁꯦꯀ꯭ꯔꯦꯇꯔꯤ ꯌꯥꯎꯅ ꯃꯤꯑꯣꯏ 200 ꯂꯥꯛꯂꯒ ꯄꯨꯂꯤꯁꯇ ꯂꯩꯔꯤꯕ ꯀꯦꯁ ꯑꯃꯒꯤ ꯃꯇꯥꯡꯗ ꯋꯥꯐꯝ ꯀꯌꯥ ꯐꯣꯡꯗꯣꯛꯂꯗꯨꯅ ꯀꯦꯁ ꯑꯗꯨ ꯍꯟꯗꯣꯛꯅꯕ ꯈꯪꯍꯜꯂꯝꯕꯅꯤ ꯍꯥꯏꯅ ꯋꯥꯀꯠ ꯈꯣꯡꯖꯪ ꯑꯗꯨꯗ ꯁꯔꯨꯛ ꯌꯥꯈꯤꯕ ꯃꯤꯑꯣꯏ ꯑꯃꯅ ꯐꯣꯡꯗꯣꯔꯛꯂꯤ꯫ Department of Botany, IQAC, Polestar College, Hiyanglam ꯑꯃꯗꯤ ꯀꯣꯂꯦꯖ ꯗꯤꯚꯦꯂꯞꯃꯦꯟꯠ ꯀꯥꯎꯟꯁꯤꯜ, ꯃꯅꯤꯄꯨꯔ ꯌꯨꯅꯤꯚꯔꯁꯤꯇꯤꯅ ꯄꯨꯟꯅ ꯈꯨꯠꯁꯝꯅꯗꯨꯅ ꯁꯤꯟꯗꯨꯅ Interdisciplinary Aspects of Life Sciences Research ꯍꯥꯏꯕ ꯍꯤꯔꯝꯗ ꯅꯨꯃꯤꯠ ꯅꯤꯅꯤ ꯆꯠꯊꯔꯛꯄ ꯅꯦꯁꯅꯦꯜ ꯁꯦꯃꯤꯅꯥꯔ ꯂꯣꯏꯁꯤꯟꯕꯒꯤ ꯊꯧꯔꯝ ꯄꯥꯡꯊꯣꯛꯈ꯭ꯔꯦ꯫ ꯄꯣꯜ ꯁ꯭ꯇꯥꯔ ꯀꯣꯂꯦꯖ ꯍꯤꯌꯥꯡꯂꯝ ꯋꯥꯕꯒꯥꯏꯗ ꯄꯥꯡꯊꯣꯛꯈꯤꯕ ꯊꯧꯔꯝ ꯑꯗꯨꯗ ꯈꯥ ꯃꯅꯤꯄꯨꯔ ꯀꯣꯂꯦꯖ ꯀꯛꯆꯤꯡꯒꯤ ꯍꯥꯟꯅꯒꯤ ꯄ꯭ꯔꯤꯟꯁꯤꯄꯥꯜ ꯄ꯭ꯔꯣꯐꯦꯁꯔ ꯌꯨꯝꯅꯥꯝ ꯁꯨꯅꯤꯇꯤ ꯕꯥꯂꯥꯅ ꯆꯤꯐ ꯒꯦꯁ꯭ꯠ, ꯄꯣꯜ ꯁ꯭ꯇꯥꯔ ꯀꯣꯂꯦꯖꯀꯤ ꯄ꯭ꯔꯤꯟꯁꯤꯄꯥꯜ ꯗꯣꯛꯇꯔ E Gopal ꯁꯤꯡꯅ president, IQAC coordinator Pol Star College doctor Chongtham ꯃꯦꯝꯇꯣꯝꯕꯤ ꯗꯦꯕꯤ ꯑꯃꯗꯤ HOD Statistics Department and President Pol Star College Teachers Association Maibam ꯔꯥꯝꯆꯔꯟ ꯁꯤꯡꯍꯅ guest of ꯑꯣꯅꯔꯁꯤꯡ ꯑꯣꯏꯅ ꯁꯔꯨꯛ ꯌꯥꯈꯤ꯫ ꯁꯦꯃꯤꯅꯥꯔ ꯑꯁꯤꯗ ꯃꯄꯥꯟꯗꯒꯤ ꯌꯥꯎꯅ ꯑꯦꯛꯁꯄꯔꯠ ꯀꯌꯥꯅ ꯇꯦꯛꯅꯤꯀꯦꯜ ꯁꯦꯁꯟ ꯀꯌꯥ ꯆꯠꯊꯈꯤ꯫ ꯊꯧꯔꯝꯒꯤ ꯃꯅꯨꯡ ꯆꯟꯅ ꯁꯔꯨꯛ ꯌꯥꯈꯤꯕ ꯄꯦꯄꯔ ꯔꯤꯗꯔꯁꯤꯡꯗ ꯁꯔꯇꯤꯐꯤꯀꯦꯠ ꯌꯦꯟꯊꯣꯛꯈꯤ꯫ Department of Finance Services, Government of Indiaꯒꯤ ꯃꯤꯠꯌꯦꯡ ꯃꯈꯥꯗ SBI Lilong Branch, Thoubal District, Manipur, SLBC Manipur ꯑꯃꯗꯤ LDM Manipur Imphal west ꯑꯃꯗꯤ ꯊꯧꯕꯥꯜꯒ ꯄꯨꯟꯅ ꯈꯨꯠꯁꯝꯅꯗꯨꯅ ꯄꯟꯆꯥꯌꯠ ꯂꯦꯚꯦꯜꯗ ꯊꯥ 3 ꯆꯨꯞꯅ ꯆꯠꯊꯔꯛꯄ Saturation Campaign on Financial Inclusion Schemesꯀꯤ ꯃꯈꯥꯗ ꯐꯥꯏꯅꯥꯟꯁꯤꯌꯦꯜ ꯂꯤꯇꯔꯦꯁꯤ ꯀꯦꯝꯞ ꯑꯃ ꯉꯁꯤ ꯊꯧꯕꯥꯜ ꯗꯤꯁꯇ꯭ꯔꯤꯛꯀꯤ ꯂꯤꯂꯣꯡꯗ ꯂꯩꯕ ꯏꯃꯥ ꯃꯥꯔꯀꯦꯠꯇ ꯄꯥꯡꯊꯣꯛꯈ꯭ꯔꯦ꯫ ꯍꯥꯏꯔꯤꯕ ꯊꯧꯔꯝ ꯑꯗꯨꯗ ꯒꯨꯋꯥꯍꯥꯇꯤ CGM, SBI LHO north east ꯁꯔꯀꯜꯒꯤ ꯄ꯭ꯔꯚꯥꯁ ꯕꯣꯁ, RBI ꯏꯝꯐꯥꯜꯒꯤ General Manager OIC N Sridhar, Shillong DCM BNO SBIꯒꯤ administrative officer Samir Kant ꯖᱷꯥ, ꯃꯅꯤꯄꯨꯔ SLBCꯒꯤ ꯀꯟꯚꯤꯅꯔ ꯑꯣꯏꯅ ꯊꯧ ꯄꯨꯕꯇ ꯅꯠꯇꯅ ꯏꯝꯐꯥꯜ ꯋꯦꯁ ꯔꯤꯖꯟꯒꯤ AGM SBI ꯑꯣꯏꯅꯁꯨ ꯊꯧ ꯄꯨꯔꯤꯕ ꯈꯨꯃꯨꯛꯆꯝ ꯑꯣꯀꯦꯟꯗ꯭ꯔꯣ ꯁꯤꯡ, ꯂꯤꯂꯣꯡ ꯒ꯭ꯔꯥꯝ ꯄꯟꯆꯥꯌꯠꯀꯤ ꯖꯤꯂꯥ ꯄꯔꯤꯁꯗ ꯍꯁꯤꯅꯥ ꯕꯦꯒꯝ, ꯂꯤꯂꯣꯡ ꯃ꯭ꯌꯨꯅꯤꯁꯤꯄꯥꯜ ꯀꯥꯎꯟꯁꯤꯜꯒꯤ ꯀꯥꯎꯟꯁꯤꯂꯔ ꯋꯥꯔꯗ ꯅꯝꯕꯔ 1ꯒꯤ ꯏꯝꯔꯥꯟ ꯈꯥꯟ ꯑꯃꯗꯤ ꯂꯤꯂꯣꯡ ꯕꯖꯥꯔ ꯗꯤꯚꯦꯂꯞꯃꯦꯟꯠ ꯀ꯭ꯂꯕꯀꯤ ꯁꯦꯀ꯭ꯔꯦꯇꯔꯤ ꯃꯨꯍꯝꯃꯗ ꯑꯃꯨꯕꯅ ꯆꯤꯡꯕꯅ ꯃꯔꯨ ꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ SBI Guwahati LHO north east ꯁꯔꯀꯜꯒꯤ CGM ꯄ꯭ꯔꯚꯥꯁ ꯕꯣꯁꯅ ꯍꯥꯏꯈꯤꯕꯗ, ꯁꯦꯆꯨꯔꯦꯁꯟ ꯀꯦꯝꯞ ꯑꯁꯤ 2025 ꯖꯨꯂꯥꯏ 1ꯗꯒꯤ ꯍꯧꯗꯨꯅ ꯁꯦꯞꯇꯦꯝꯕꯔ 30 ꯐꯥꯎꯕ ꯊꯥ 3 ꯆꯨꯞꯅ ꯄꯥꯡꯊꯣꯛꯀꯗꯧꯕꯅꯤ꯫ ꯃꯅꯤꯄꯨꯔꯗ ꯂꯩꯔꯤꯕ ꯁ꯭ꯇꯦꯠ ꯕꯦꯡꯛ 1300 ꯂꯣꯝꯗ ꯀꯦꯝꯄꯦꯟ ꯑꯁꯤ ꯄꯥꯡꯊꯣꯛꯇꯨꯅ ꯆꯥꯗ 75%ꯗꯤ ꯃꯥꯏ ꯄꯥꯛꯅ ꯄꯥꯡꯊꯣꯛꯄ ꯉꯝꯂꯦ꯫ ꯀꯦꯝꯄꯦꯟ ꯑꯁꯤꯗ ꯖꯟ ꯙꯟ ꯑꯦꯀꯥꯎꯟꯠ ꯄꯥꯏꯕ ꯃꯤꯑꯣꯏꯁꯤꯡꯒꯤ ꯑꯣꯏꯅ ꯏꯁꯥ ꯏꯁꯥꯒꯤ ꯌꯨꯝꯗ ꯕꯦꯡꯛꯀꯤ ꯃꯤꯍꯨꯠꯁꯤꯡ ꯂꯥꯛꯇꯨꯅ ꯔꯤ-KYC ꯇꯧꯕ ꯌꯥꯒꯅꯤ꯫ ꯒꯚꯔꯟꯃꯦꯟꯠ ꯑꯣꯐ ꯏꯟꯗꯤꯌꯥꯒꯤ ꯃꯈꯥꯗ ꯅꯨꯄꯤ ꯑꯣꯏꯕꯤꯁꯤꯡꯒꯤ ꯌꯥꯎꯅ ꯄꯤꯔꯤꯕ ꯇꯣꯉꯥꯟ ꯇꯣꯉꯥꯟꯕ ꯁ꯭ꯀꯤꯝꯁꯤꯡꯒꯤ ꯁꯦꯟꯐꯝ ꯐꯪꯅꯕ ꯃꯤꯌꯥꯝꯅ ꯕꯦꯡꯛ ꯑꯦꯀꯥꯎꯟꯠ ꯍꯥꯡꯅꯕꯁꯨ ꯐꯣꯡꯗꯣꯛꯈꯤ꯫ तो ये कैंप में न सिर्फ हम री-KYC पे फोकस किए हुए हैं, बल्कि हम चाहते हैं कि आप सब लोग जिनके पास जनधन खाता नहीं है, जो बैंकिंग क्षेत्र से अभी तक नहीं जुड़े हैं, वो सब लोग अपना खाता खोलें। अगर आपने इंश्योरेंस की स्कीम नहीं ली हुई है, जो सिर्फ 20 रुपीज़, 20 रुपए और 436 रुपीज़ में अवेलेबल है, पीएम सुरक्षा बीमा योजना और जीवन ज्योति बीमा योजना, उसमें 2 लाख रुपए का कवरेज है आपका। है कि अभी भी हमारे जैसे देश में जहाँ की बहुत सारा पॉपुलेशन जो अभी भी काफ़ी वल्नरेबल है इस तरह की प्रॉब्लम्स के लिए, तो 2 लाख या 4 लाख रुपए बहुत मायने रखते हैं। तो मैं आप सभी से निवेदन करूंगा कि आप 100% जो है जेजेबीवाई और एसबीवाई जो पीएम की स्कीम है, उसमें भागीदारी करें। ꯒ꯭ꯔꯥꯝ ꯄꯟꯆꯥꯌꯠꯁꯤꯡꯗ ꯆꯠꯊꯔꯤꯕ 3 month saturation campaign on financial inclusion schemes at gram panchayat levelꯒꯤ ꯃꯅꯨꯡ ꯆꯟꯕ ꯑꯣꯏꯅ ꯅꯣꯡꯃꯒꯤ ꯑꯣꯏꯕ ꯐꯥꯏꯅꯥꯟꯁꯤꯌꯦꯜ ꯂꯤꯇꯔꯦꯁꯤ ꯀꯦꯝꯞ ꯑꯃ ꯉꯁꯤ ꯊꯧꯕꯥꯜ ꯗꯤꯁꯇ꯭ꯔꯤꯛꯀꯤ ꯂꯤꯂꯣꯡ ꯏꯃꯥ ꯀꯩꯊꯦꯜꯗ ꯄꯥꯡꯊꯣꯛꯈ꯭ꯔꯦ꯫ Department of Financial Services, Government of Indiaꯒꯤ ꯂꯨꯆꯤꯡ ꯃꯈꯥꯗ ꯊꯧꯕꯥꯜ ꯑꯃꯁꯨꯡ ꯏꯝꯐꯥꯜ ꯋꯦꯁꯀꯤ ꯂꯤꯗ ꯗꯤꯁꯇ꯭ꯔꯤꯛ ꯃꯦꯅꯦꯖꯔ, LDM, ꯑꯃꯗꯤ State Level Bankers Committee, SLBC, Manipur ꯑꯅꯤꯅ ꯁꯤꯟꯗꯨꯅ ꯄꯥꯡꯊꯣꯛꯈꯤꯕ ꯐꯥꯏꯅꯥꯟꯁꯤꯌꯦꯜ ꯂꯤꯇꯔꯦꯁꯤ ꯀꯦꯝꯞ ꯑꯗꯨ ꯍꯧꯗꯣꯛꯄꯒꯤ ꯊꯧꯔꯝꯗ SBI LHO North East Circle ꯒꯨꯋꯥꯍꯥꯇꯤꯒꯤ CJM ꯄ꯭ꯔꯚꯥꯁ ꯕꯣꯁꯅ ꯑꯊꯣꯏꯕ ꯃꯤꯊꯨꯡꯂꯦꯟ, SBI administrative office ꯁꯤꯂꯣꯡꯒꯤ DGM B&O Samir ꯀꯥꯟꯠ ꯖꯥꯅ ꯊꯧꯔꯝ ꯃꯄꯨ ꯑꯗꯨꯒ RBI ꯏꯝꯐꯥꯜꯒꯤ GM OIC N ꯁ꯭ꯔꯤꯙꯔ, SBI Imphal ꯋꯦꯁꯀꯤ AGM ꯑꯃꯗꯤ SLBC governor Manipur Khumukcham ꯑꯣꯀꯦꯟꯗ꯭ꯔꯣ ꯁꯤꯡ, ꯂꯤꯂꯣꯡ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 3ꯒꯤ ꯀꯥꯎꯟꯁꯤꯂꯔ ꯑꯖꯃꯜ ꯅꯤꯖꯥ, ꯋꯥꯔꯗ ꯅꯝꯕꯔ 6ꯀꯤ ꯀꯥꯎꯟꯁꯤꯂꯔ ꯑꯕꯗꯨꯜ ꯕꯥꯔꯤꯛ, ꯂꯤꯂꯣꯡ ꯕꯖꯥꯔ ꯗꯤꯕꯦꯂꯞꯃꯦꯟꯠ ꯀ꯭ꯂꯕꯀꯤ ꯁꯦꯀ꯭ꯔꯦꯇꯔꯤ ꯃꯣꯍꯝꯃꯗ ꯑꯃꯨꯕ ꯑꯃꯗꯤ BJP Manipur Pradesh minority ꯃꯣꯔꯆꯥꯒꯤ ꯄ꯭ꯔꯦꯁꯤꯗꯦꯟꯠ ꯑꯁꯀꯔ ꯑꯂꯤꯅꯆꯤꯡꯕꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯀꯦꯝꯞ ꯑꯗꯨꯗ PMJDY account opening, PMJJBY, PMSBY, APY, re-KYC of all SB account, digital fraud prevention and unclaimed depositsꯀꯤ ꯃꯇꯥꯡꯗ ꯃꯤꯌꯥꯝꯅ ꯇꯧꯒꯗꯕ ꯇꯧꯔꯣꯏꯗꯕꯁꯤꯡ ꯑꯃꯗꯤ ꯕꯦꯡꯛ ꯂꯣꯟꯁꯀꯤ ꯑꯦꯋꯦꯔꯅꯦꯁ ꯄꯤꯕꯅꯆꯤꯡꯕ ꯀꯌꯥ ꯃꯤꯌꯥꯝꯗ ꯈꯨꯗꯣꯡꯆꯥꯕꯁꯤꯡ ꯐꯪꯍꯟꯈꯤꯕꯒ ꯂꯣꯏꯅꯅ ꯕꯦꯡꯛꯁꯤꯡꯗ ꯄꯤꯔꯤꯕ ꯇꯣꯉꯥꯟ ꯇꯣꯉꯥꯟꯕ ꯀꯥꯟꯅꯕ ꯀꯌꯥꯒꯤ ꯃꯇꯥꯡꯗ ꯁꯟꯗꯣꯛꯅ ꯃꯤꯌꯥꯝꯗ ꯃꯃꯨꯠ ꯇꯥꯅ ꯈꯪꯍꯟꯈꯤ꯫ ꯇꯣꯉꯥꯟ ꯇꯣꯉꯥꯟꯕ ꯕꯦꯡꯛ ꯕ꯭ꯔꯥꯟꯆꯁꯤꯡ, MSRLM, CSPs ꯑꯃꯗꯤ CRISILꯒꯤ ꯃꯤꯍꯨꯠꯁꯤꯡꯁꯨ ꯁꯔꯨꯛ ꯌꯥꯈꯤꯕ ꯉꯁꯤꯒꯤ ꯀꯦꯝꯞ ꯑꯗꯨꯗ ꯊꯧꯕꯥꯜ ꯑꯃꯁꯨꯡ ꯏꯝꯐꯥꯜ ꯋꯦꯁꯀꯤ LDM doctor ꯃꯩꯇ꯭ꯔꯝ ꯎꯇꯝ ꯂꯨꯋꯥꯡ, ꯀꯛꯆꯤꯡ ꯑꯃꯁꯨꯡ ꯆꯥꯟꯗꯦꯜꯒꯤ LDM A ꯑꯦꯊꯤꯌꯥꯁ, ꯅꯕꯥꯔꯗꯀꯤ AGM Thokchom Kiran, SLBCꯒꯤ ꯀꯣꯑꯣꯔꯗꯤꯅꯦꯇꯔ K ꯀꯥꯡꯕ, SBI Imphal ꯏꯁꯀꯤ AGM ꯂꯣꯈꯣ Peter, SBI Thoubal chief manager Peter ꯈ꯭ꯔꯥꯁꯤ, SBI ꯂꯤꯂꯣꯡ ꯕ꯭ꯔꯥꯟꯆꯀꯤ ꯕ꯭ꯔꯥꯟꯆ ꯃꯦꯅꯦꯖꯔ AK Gitanjali ꯗꯦꯕꯤꯅ ꯆꯪꯕ ꯀꯌꯥꯁꯨ ꯁꯔꯨꯛ ꯌꯥꯈꯤ꯫ ꯅꯤꯇꯤ ꯑꯥꯌꯣꯒ, ꯒꯚꯔꯟꯃꯦꯟꯠ ꯑꯣꯐ ꯏꯟꯗꯤꯌꯥꯒꯤ ꯌꯨꯅꯤꯛ ID ꯐꯪꯂꯕ ꯒ꯭ꯌꯥꯟ ꯔꯠꯅ ꯁꯥꯍꯤꯇ꯭ꯌ ꯑꯦꯀꯥꯗꯃꯤꯅ ꯁꯤꯟꯗꯨꯅ ꯊꯥ ꯑꯁꯤꯒꯤ ꯇꯥꯡ 7 ꯅꯣꯡꯃꯥꯏꯖꯤꯡ ꯅꯨꯃꯤꯠꯇ ꯑꯁꯥꯝꯒꯤ ꯗꯦꯕ ꯕꯣꯔꯥ ꯑꯣꯗꯤꯇꯣꯔꯤꯌꯝ ꯇꯤꯇꯣꯕꯣꯔꯗ ꯅꯣꯡꯃꯇꯗ ꯂꯥꯏꯔꯤꯛ 101 ꯐꯣꯡꯈ꯭ꯔꯦ꯫ ꯍꯥꯏꯔꯤꯕ ꯂꯥꯏꯔꯤꯛ 101 ꯐꯣꯡꯈꯤꯕ ꯑꯗꯨꯗ ꯁꯤꯂꯤꯟ ꯗꯤꯖꯤꯇꯦꯜ ꯆꯦꯌꯔꯃꯦꯟ ꯑꯃꯗꯤ ꯒ꯭ꯌꯥꯟ ꯔꯠꯅ ꯁꯥꯍꯤꯇ꯭ꯌ ꯑꯦꯀꯥꯗꯃꯤꯒꯤ ꯃꯅꯤꯄꯨꯔ ꯁ꯭ꯇꯦꯠ ꯄ꯭ꯔꯦꯁꯤꯗꯦꯟꯠ ꯐꯥꯟꯖꯧꯕꯝ ꯂꯅꯖꯤꯠꯀꯤ ꯑꯍꯥꯟꯕ ꯁꯤꯂꯤꯟ ꯗꯤꯖꯤꯇꯦꯜꯅ ꯐꯣꯡꯕ ꯁꯩꯔꯦꯡ 50 ꯌꯥꯎꯕ ꯁꯩꯔꯦꯡ ꯂꯥꯏꯔꯤꯛ ꯆꯣꯏꯊꯣꯔꯛꯄ ꯋꯥꯈꯜ ꯍꯥꯏꯅ ꯃꯤꯡꯊꯣꯟꯕ ꯁꯩꯔꯦꯡ ꯂꯥꯏꯔꯤꯛ ꯑꯁꯤꯁꯨ ꯅꯨꯃꯤꯠ ꯑꯗꯨꯗ ꯐꯣꯡꯈꯤ꯫ ꯊꯧꯔꯝ ꯑꯗꯨꯗ ꯅꯣꯔꯊ ꯏꯁ꯭ꯠ ꯕꯨꯛ ꯑꯣꯐ ꯔꯦꯀꯣꯔꯗꯁꯀꯤ ꯗꯤꯔꯦꯛꯇꯔ ꯁꯣꯅꯥꯃꯅꯤ ꯗꯠꯇ, ꯒ꯭ꯌꯥꯟ ꯔꯠꯅ ꯁꯥꯍꯤꯇ꯭ꯌ ꯑꯦꯀꯥꯗꯃꯤꯒꯤ ꯅꯦꯁꯅꯦꯜ ꯄ꯭ꯔꯦꯁꯤꯗꯦꯟꯠ ꯗꯣꯛꯇꯔ ꯍꯦꯝꯆꯟꯗ꯭ꯔ ꯕꯔꯃꯟ ꯑꯃꯗꯤ ꯑꯁꯥꯝꯒꯤ ꯁꯛꯅꯥꯏꯔꯕ ꯃꯤꯑꯣꯏ ꯀꯌꯥꯅ ꯄ꯭ꯔꯦꯁꯤꯗꯤꯌꯝ ꯃꯦꯝꯕꯔ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ ꯐꯥꯟꯖꯧꯕꯝ ꯂꯅꯖꯤꯠꯅ ꯍꯥꯏꯈꯤꯕꯗ, North East Book of Records ꯆꯟꯗꯨꯅ ꯅꯣꯡꯃꯇꯗ ꯇꯣꯉꯥꯟ ꯇꯣꯉꯥꯟꯕ ꯂꯥꯏꯔꯤꯛ 101 ꯐꯣꯡꯕꯗ ꯃꯍꯥꯛꯀꯤ ꯁꯩꯔꯦꯡ ꯂꯥꯏꯔꯤꯛ ꯆꯣꯏꯊꯣꯔꯛꯄ ꯋꯥꯈꯜꯁꯨ ꯐꯣꯡꯕ ꯐꯪꯖꯕꯁꯤ ꯌꯥꯝꯅ ꯍꯔꯥꯎꯕ ꯑꯃꯗꯤ ꯅꯨꯡꯉꯥꯏꯕ ꯐꯥꯎꯏ꯫ ꯍꯥꯏꯔꯤꯕ ꯁꯩꯔꯦꯡ ꯂꯥꯏꯔꯤꯛ ꯑꯁꯤ ꯏꯟꯗꯤꯌꯥꯒꯤ ꯇꯣꯉꯥꯟ ꯇꯣꯉꯥꯟꯕ ꯁ꯭ꯇꯦꯠꯁꯤꯡꯗꯁꯨ ꯐꯣꯡꯅꯕ ꯄꯥꯟꯗꯝ ꯊꯝꯂꯤ꯫ ꯍꯟꯗꯛ ꯐꯣꯡꯂꯤꯕꯁꯤ ꯕꯦꯡꯒꯣꯂꯤ ꯃꯌꯦꯛꯇ ꯐꯣꯡꯕꯅꯤ꯫ ꯃꯁꯤ ꯃꯩꯇꯩ ꯃꯌꯦꯛ, ꯍꯤꯟꯗꯤ ꯑꯃꯗꯤ ꯔꯣꯃꯥꯟ ꯃꯌꯦꯛꯇꯁꯨ ꯐꯣꯡꯅꯕ ꯄꯥꯟꯗꯝ ꯊꯝꯂꯤ꯫ ꯂꯥꯏꯔꯤꯛ ꯑꯁꯤ ꯍꯧꯖꯤꯛꯀꯤ ꯍꯣꯡꯂꯛꯂꯤꯕ ꯃꯇꯧ ꯑꯃꯗꯤ ꯇꯣꯉꯥꯟ ꯇꯣꯉꯥꯟꯕ ꯍꯤꯔꯝꯁꯤꯡꯗ ꯁꯩꯊꯥꯗꯨꯅ ꯏꯕꯅꯤ꯫ ꯃꯁꯤ ꯃꯅꯤꯄꯨꯔꯗꯁꯨ ꯐꯣꯡꯂꯕ ꯇꯨꯡꯗ ꯃꯤꯌꯥꯝꯅ, ꯃꯔꯨ ꯑꯣꯏꯅ ꯑꯣꯖꯥ ꯒꯨꯔꯨꯁꯤꯡꯅ ꯄꯥꯕꯤꯔꯒ ꯑꯁꯣꯏꯕ ꯀꯌꯥ ꯑꯗꯨ ꯇꯥꯛꯄꯤꯌꯨ꯫ ꯃꯊꯪꯒꯤ ꯈꯨꯟꯅꯝꯗ ꯁꯣꯏꯗꯅ ꯁꯦꯝꯗꯣꯛꯆꯒꯦ ꯍꯥꯏꯈꯤ꯫ ꯏꯀꯣ ꯅꯦꯠꯋꯥꯔꯛ ꯃꯅꯤꯄꯨꯔꯅ 35ꯔꯛ ꯁꯨꯕ ꯑꯣꯏꯅ ꯑꯁꯣꯛ ꯇ꯭ꯔꯦꯗꯔꯁꯀ ꯈꯨꯠꯁꯝꯅꯔꯒ ꯄ꯭ꯂꯥꯁꯇꯤꯛ ꯄꯣꯂꯨꯁꯟ ꯍꯟꯊꯍꯟꯅꯕ ꯄ꯭ꯂꯥꯁꯇꯤꯛ ꯋꯦꯁ ꯂꯣꯏꯁꯤꯟꯅꯕ ꯍꯩꯔꯣꯛ ꯄꯥꯔꯠ 1ꯗ ꯂꯩꯔꯤꯕ SHGꯒꯤ ꯏꯃꯥ ꯏꯕꯦꯜꯁꯤꯡꯒ ꯈꯨꯠꯁꯝꯅꯔꯒ ꯔꯤꯁꯥꯏꯀꯜ ꯇꯧꯅꯕ ꯄ꯭ꯂꯥꯁꯇꯤꯛ ꯋꯦꯁꯁꯤꯡ ꯈꯨꯟꯒꯠꯄꯒꯤ ꯊꯕꯛ ꯆꯠꯊꯈ꯭ꯔꯦ꯫ ꯑꯃꯣꯠ ꯑꯀꯥꯏ ꯂꯩꯇꯕ ꯂꯝꯗꯝ ꯑꯃ ꯑꯣꯏꯍꯟꯅꯅꯕ ꯍꯣꯠꯅꯕ ꯃꯇꯝꯗ ꯃꯐꯝ ꯆꯥꯅ ꯊꯝꯕ ꯑꯃꯗꯤ ꯃꯐꯝ ꯆꯥꯅ ꯂꯣꯏꯁꯤꯟꯕ ꯇꯉꯥꯏ ꯐꯗꯦ ꯍꯥꯏꯕꯒꯤ ꯋꯥꯈꯜꯂꯣꯟꯗ ꯄ꯭ꯂꯥꯁꯇꯤꯛ ꯋꯦꯁ ꯔꯤꯁꯥꯏꯀꯜ ꯇꯧꯅꯕꯒꯤꯗꯃꯛ ꯉꯁꯤꯁꯨ ꯄ꯭ꯂꯥꯁꯇꯤꯛꯀꯤ ꯄꯣꯠꯂꯝꯁꯤꯡ ꯑꯁꯤ ꯈꯣꯝꯒꯠꯄꯅꯤ ꯍꯥꯏꯔꯤ꯫ ꯍꯧꯖꯤꯛ ꯁꯥꯟꯅꯕꯒꯤ ꯄꯥꯎ꯫ ꯉꯁꯤꯒꯤ ꯁꯥꯟꯅꯕꯒꯤ ꯄꯥꯎꯗ ꯆꯍꯤ 8 ꯈꯛꯇ ꯉꯥꯏꯔꯤꯕꯤ ꯑꯕꯤꯌꯥ ꯈꯣꯝꯗ꯭ꯔꯥꯝꯅ ꯊꯥꯏꯂꯦꯟꯒꯤ ꯕꯦꯡꯀꯣꯛꯇ ꯊꯥ ꯑꯁꯤꯒꯤ ꯁꯦꯞꯇꯦꯝꯕꯔ ꯇꯥꯡ 6ꯇꯒꯤ 7 ꯐꯥꯎꯕ ꯄꯥꯡꯊꯣꯛꯈꯤꯕ Asian Open Schools Invitational Swimming Championship 2025ꯇ ꯁꯦꯀꯦꯟ ꯔꯅꯔ ꯑꯞ ꯇꯥꯗꯨꯅ ꯃꯅꯤꯄꯨꯔ ꯑꯃꯗꯤ ꯏꯟꯗꯤꯌꯥꯒꯤ ꯃꯥꯏ ꯄꯨꯔꯛꯈ꯭ꯔꯦ꯫ ꯀꯝꯄꯤꯇꯤꯁꯟ ꯑꯗꯨ ꯕꯦꯡꯀꯣꯛꯀꯤ ꯁꯨꯕꯔꯅꯚꯨꯃꯤ ꯀꯦꯝꯄꯁꯇ ꯂꯩꯕ ꯑꯦꯖꯝꯁꯟ ꯌꯨꯅꯤꯚꯔꯁꯤꯇꯤ ꯑꯦꯀ꯭ꯋꯥꯇꯤꯛ ꯁꯦꯟꯇꯔꯗ ꯄꯥꯡꯊꯣꯛꯈꯤꯕꯅꯤ꯫ ꯀꯝꯄꯤꯇꯤꯁꯟ ꯑꯗꯨꯗ ꯑꯚ꯭ꯌꯥꯅ ꯒꯣꯜ ꯃꯔꯤ, ꯁꯤꯜꯚꯔ ꯃꯔꯤ ꯑꯃꯗꯤ ꯕ꯭ꯔꯣꯟꯖ ꯑꯃ ꯂꯧꯗꯨꯅ ꯊꯣꯏꯗꯣꯛ ꯍꯦꯟꯗꯣꯛꯄ ꯐꯖꯕ ꯄꯔꯐꯣꯔꯃꯦꯟꯁ ꯎꯠꯈꯤ꯫ ꯑꯦꯁꯤꯌꯥꯒꯤ ꯑꯇꯣꯞꯄ ꯂꯩꯕꯥꯛ 18ꯗꯒꯤ ꯂꯥꯛꯄ ꯁꯥꯟꯅꯔꯣꯏ 149ꯗꯒꯤ ꯃꯍꯥꯛꯅ ꯄꯣꯏꯟꯠ 206 ꯐꯪꯗꯨꯅ ꯃꯥꯡꯖꯤꯜ ꯊꯥꯈꯤ꯫ ꯑꯚ꯭ꯌꯥ ꯈꯣꯝꯗ꯭ꯔꯥꯝ ꯍꯥꯎꯕꯝ ꯃꯔꯛ ꯏꯔꯣꯝ ꯂꯩꯀꯥꯏꯗꯒꯤꯅꯤ꯫ ꯗꯣꯛꯇꯔ ꯑꯃꯔꯖꯤꯠ ꯈꯣꯝꯗ꯭ꯔꯥꯝ ꯑꯃꯗꯤ ꯕꯣꯅꯤ ꯈꯣꯝꯗ꯭ꯔꯥꯝꯒꯤ ꯃꯆꯥꯅꯨꯄꯤꯅꯤ꯫ ꯆꯠꯂꯤꯕ ꯊꯥ ꯑꯁꯤꯒꯤ ꯇꯥꯡ 10ꯗꯒꯤ ꯍꯧꯔꯒ 12 ꯐꯥꯎꯕ ꯁꯥꯎꯊ ꯀꯣꯔꯤꯌꯥꯒꯤ ꯆꯨꯡꯖꯨꯁꯤ ꯆꯨꯡꯆꯤꯌꯣꯟ ꯒꯨꯕꯨꯛꯗꯣꯗ ꯄꯥꯡꯊꯣꯛꯀꯗꯧꯔꯤꯕ ꯋꯥꯔꯜꯗ ꯃꯥꯔꯁꯦꯜ ꯑꯥꯔꯠꯁ ꯌꯨꯅꯤꯌꯟ, WMAUꯒꯤ 24ꯔꯛ ꯁꯨꯕ ꯑꯦꯅꯨꯋꯦꯜ ꯖꯦꯅꯔꯦꯜ ꯃꯤꯇꯤꯡꯗ ꯁꯔꯨꯛ ꯌꯥꯔꯨꯅꯕ ꯋꯥꯔꯜꯗ ꯊꯥꯡ ꯇꯥ ꯐꯦꯗꯔꯦꯁꯟꯒꯤ ꯄ꯭ꯔꯦꯁꯤꯗꯦꯟꯠ ꯑꯣꯏꯔꯤꯕ ꯍꯨꯏꯗ꯭ꯔꯣꯝ ꯄ꯭ꯔꯦꯝꯀꯨꯃꯥꯔ ꯉꯁꯤ ꯁꯥꯎꯊ ꯀꯣꯔꯤꯌꯥꯒꯤꯗꯃꯛ ꯏꯝꯐꯥꯜ ꯊꯥꯗꯣꯛꯈ꯭ꯔꯦ꯫ ꯃꯤꯐꯝ ꯑꯁꯤꯗ ꯂꯩꯕꯥꯛ ꯀꯌꯥꯗꯒꯤ ꯂꯥꯛꯄ ꯃꯦꯝꯕꯔꯁꯤꯡ ꯄꯨꯝꯅꯃꯛꯅ ꯃꯁꯥ ꯃꯁꯥꯒꯤ ꯃꯔꯝꯒꯤ ꯂꯩꯖꯕ ꯃꯥꯔꯁꯦꯜ ꯑꯥꯔꯠꯁꯀꯤ ꯃꯇꯥꯡꯗ ꯈꯟꯅ ꯅꯩꯅꯕ ꯂꯣꯏꯅꯅ ꯃꯁꯥꯟꯅꯁꯤꯡꯕꯨ ꯃꯨꯟꯅ ꯈꯪꯃꯤꯟꯅꯅꯕꯒꯤꯅꯤ꯫ ꯃꯤꯌꯥꯝꯅ ꯊꯥꯡ ꯇꯥ ꯃꯥꯔꯁꯦꯜ ꯑꯥꯔꯠꯁ ꯍꯥꯏꯅ ꯈꯪꯅꯔꯤꯕ ꯑꯔꯤꯕ ꯂꯣꯟꯗꯗ ꯍꯨꯌꯦꯟ ꯂꯥꯂꯣꯡ ꯑꯃꯗꯤ ꯍꯨꯌꯦꯟ ꯂꯥꯂꯣꯡ ꯃꯁꯥꯟꯅ ꯑꯁꯤ ꯑꯩꯈꯣꯏꯒꯤ ꯂꯥꯏ ꯑꯣꯏꯈ꯭ꯔꯕ ꯏꯄꯥ ꯏꯄꯨꯁꯤꯡꯅ ꯊꯪꯅꯕ ꯂꯩꯕꯥꯛꯁꯤꯡꯒ ꯂꯥꯟꯊꯦꯡꯅꯕꯗ ꯁꯤꯖꯤꯟꯅꯔꯝꯃꯤ ꯑꯃꯗꯤ ꯑꯩꯈꯣꯏꯒꯤ ꯉꯝꯈꯩ ꯉꯥꯛꯇꯨꯅ ꯅꯤꯡꯊꯧ ꯂꯩꯕꯥꯛ ꯑꯣꯏꯅ ꯄꯥꯜꯂꯛꯈꯤ꯫ ꯌꯥꯑꯣꯜꯒꯤ ꯃꯇꯨꯡ ꯏꯟꯅ ꯉꯁꯤ ꯃꯥꯂꯦꯝꯗ ꯊꯥꯡ, ꯇꯥ, ꯇꯦꯟ, ꯑꯇꯩ ꯈꯨꯠꯂꯥꯏꯁꯤꯡꯒꯤ ꯃꯍꯨꯠ ꯅꯣꯡꯃꯩ, ꯕꯣꯝ, ꯇꯣꯞ, ꯃꯤꯖꯥꯏꯜ, ꯅ꯭ꯌꯨꯀ꯭ꯂꯤꯌꯔ ꯕꯣꯝꯅ ꯁꯤꯟꯈꯤꯕꯅ ꯁꯥ ꯂꯥꯟꯒꯤ ꯃꯍꯩꯁꯤꯡ ꯍꯥꯟꯅꯒꯨꯝꯅ ꯁꯤꯖꯤꯟꯅꯕ ꯌꯥꯔꯛꯇ꯭ꯔꯦ꯫ ꯃꯔꯝ ꯑꯗꯨꯅ ꯑꯁꯤꯒꯨꯝꯕ ꯁꯥꯗꯥ ꯂꯥꯟꯗꯥ ꯍꯥꯠꯅ ꯁꯨꯅꯕꯗ ꯁꯤꯖꯤꯟꯅꯔꯝꯕ ꯐꯖꯈ꯭ꯔꯕ ꯃꯍꯩ ꯑꯁꯤ ꯁ꯭ꯄꯣꯔꯠꯁꯀꯤ ꯐꯤꯜꯗ ꯑꯃꯗꯤ ꯏꯟꯇꯔꯅꯦꯁꯅꯦꯜ ꯑꯣꯂꯦꯝꯄꯤꯛꯀꯤ ꯄ꯭ꯂꯦꯠꯐꯣꯔꯝꯗ ꯄꯨꯔꯛꯇꯨꯅ ꯃꯥꯂꯦꯝꯒꯤ ꯅꯍꯥ ꯀꯌꯥꯕꯨ ꯄꯨꯟꯁꯤꯟꯗꯨꯅ ꯅꯨꯡꯁꯤꯕ ꯑꯃꯗꯤ ꯏꯪ ꯇꯞꯄꯒꯤ ꯄꯥꯎꯖꯦꯜ ꯄꯤꯕ ꯃꯊꯧ ꯇꯥꯔꯛꯂꯤ꯫ ꯍꯥꯏꯔꯤꯕ ꯋꯥꯈꯜꯂꯣꯟ ꯑꯁꯤꯗ ꯆꯪꯁꯤꯜꯂꯛꯄꯅ ꯉꯁꯤꯗꯤ ꯏꯟꯗꯤꯌꯥ ꯁꯤꯟꯕ ꯊꯨꯡꯅ ꯊꯥꯡ ꯇꯥ ꯁꯥꯟꯅꯔꯦ ꯑꯃꯗꯤ ꯃꯥꯂꯦꯝꯒꯤ ꯂꯩꯕꯥꯛ ꯈꯔꯗ ꯊꯥꯡ ꯇꯥꯒꯤ ꯎꯄꯥꯜꯁꯤꯡ ꯃꯥꯏ ꯄꯥꯛꯅ ꯊꯥꯕ ꯉꯝꯂꯦ꯫ ꯃꯔꯝ ꯑꯗꯨꯅ ꯊꯥꯡ ꯇꯥ ꯅꯨꯡꯁꯤꯕ, ꯌꯣꯛꯈꯠꯄ, ꯆꯥꯎꯈꯠꯍꯟꯕ ꯑꯁꯤ ꯆꯤꯟꯗ ꯈꯛꯇ ꯌꯥꯗꯦ, ꯀꯥꯡꯂꯣꯟ ꯆꯨꯝꯅ ꯊꯕꯛ ꯑꯣꯏꯅ ꯄꯥꯏꯈꯠꯄ ꯃꯊꯧ ꯇꯥꯒꯅꯤ ꯍꯥꯏꯅ ꯍꯨꯏꯗ꯭ꯔꯣꯝ ꯄ꯭ꯔꯦꯝꯀꯨꯃꯥꯔꯅ ꯏꯝꯐꯥꯜ ꯊꯥꯗꯣꯛꯂꯝꯗꯥꯏꯗ ꯐꯣꯡꯗꯣꯛꯂꯝꯃꯤ꯫ ꯍꯧꯖꯤꯛ ꯑꯏꯪ ꯑꯁꯥꯒꯤ ꯄꯥꯎ꯫ ꯉꯁꯤꯒꯤ ꯑꯏꯪ ꯑꯁꯥꯒꯤ ꯄꯥꯎꯗ ICAR ꯂꯝꯐꯦꯜꯄꯥꯠꯀꯤ ꯑꯦꯒ꯭ꯔꯣꯃꯦꯇ꯭ꯔꯣꯂꯣꯖꯤꯀꯦꯜ ꯐꯤꯜꯗ ꯌꯨꯅꯤꯠ, AMFUꯗꯒꯤ ꯄꯤꯔꯛꯄ ꯑꯏꯪ ꯑꯁꯥꯒꯤ ꯔꯤꯄꯣꯔꯠ ꯑꯃꯒꯤ ꯃꯇꯨꯡ ꯏꯟꯅ, ꯉꯁꯤ ꯃꯅꯤꯄꯨꯔꯗ ꯈ꯭ꯋꯥꯏꯗꯒꯤ ꯁꯥꯕꯒꯤ ꯆꯥꯡ ꯑꯁꯤ ꯁꯦꯜꯁꯤꯌꯁ ꯗꯤꯒ꯭ꯔꯤ 30.5 ꯑꯣꯏꯈꯤ꯫ ꯈ꯭ꯋꯥꯏꯗꯒꯤ ꯏꯪꯕꯒꯤ ꯆꯥꯡꯅ ꯁꯦꯜꯁꯤꯌꯁ ꯗꯤꯒ꯭ꯔꯤ 24.0 ꯑꯣꯏꯈꯤ꯫ ꯅꯨꯡꯁꯤꯠꯇ ꯌꯥꯎꯕ ꯏꯁꯤꯡ ꯃꯅꯤꯜꯒꯤ ꯆꯥꯡꯅ ꯑꯌꯨꯛꯇ ꯆꯥꯗ 92 ꯑꯃꯗꯤ ꯅꯨꯡꯊꯤꯜꯗꯅ ꯆꯥꯗ 66 ꯑꯣꯏꯈꯤ꯫ ꯉꯁꯤ ꯆꯨꯈꯤꯕ ꯅꯣꯡꯖꯨꯒꯤ ꯆꯥꯡꯅ ꯃꯤꯂꯤꯃꯤꯇꯔ 0.1ꯅꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯁꯦꯞꯇꯦꯝꯕꯔ 13ꯒꯤ ꯃꯅꯤꯄꯨꯔ ꯈꯣꯡꯆꯠꯀꯤ ꯃꯥꯡꯑꯣꯏꯅꯅ ꯃꯅꯤꯄꯨꯔꯒꯤ ꯒꯣꯚꯔꯅꯔꯅ ꯉꯁꯤ ꯆꯨꯔꯥꯆꯥꯟꯗꯄꯨꯔꯗ ꯆꯠꯇꯨꯅ BJPꯒꯤ MLAꯁꯤꯡꯒ ꯎꯅꯈ꯭ꯔꯦ꯫ ꯆꯣꯛꯇꯣꯡ ꯅꯥꯒꯥ ꯚꯤꯂꯦꯖꯇꯒꯤ ꯃꯤꯆꯝ ꯑꯃ PDFꯅ ꯐꯥꯗꯨꯅ ꯄꯨꯈ꯭ꯔꯒ ꯅꯨꯃꯤꯠ ꯍꯨꯝꯅꯤꯔꯣꯝ ꯃꯤꯑꯣꯠ ꯃꯤꯅꯩ ꯆꯠꯊꯈꯤꯕꯅꯤ ꯍꯥꯏꯕ ꯊꯧꯑꯣꯡ ꯑꯗꯨꯕꯨ ꯑꯀꯟꯕ ꯃꯑꯣꯡꯗ ꯀꯟꯗꯦꯝ ꯇꯧꯕꯒ ꯂꯣꯏꯅꯅ ꯆꯦꯟꯅꯔꯤꯕ ꯃꯤꯑꯣꯏꯁꯤꯡ ꯑꯗꯨ ꯐꯥꯗꯨꯅ ꯃꯇꯤꯛ ꯆꯥꯕ ꯑꯦꯛꯁꯟ ꯂꯧꯈꯠꯂꯨ ꯍꯥꯏꯅ ꯌꯨꯅꯥꯏꯇꯦꯗ ꯅꯥꯒꯥ ꯀꯥꯎꯟꯁꯤꯜꯅ ꯗꯤꯃꯥꯟ ꯇꯧꯔꯛꯂꯤ꯫ ꯏꯝꯐꯥꯜ ꯎꯈ꯭ꯔꯨꯜ ꯂꯝꯕꯤꯒꯤ ꯄꯔꯤꯡꯒꯤ ꯃꯣꯜꯅꯣꯝꯗ ꯀꯨꯀꯤ ꯈꯨꯠꯂꯥꯏ ꯄꯥꯏꯕꯁꯤꯡꯅ ꯄꯦꯁꯦꯟꯖꯔ ꯕꯁ ꯑꯃ ꯈꯥꯝꯗꯨꯅ ꯆꯦꯛ ꯇꯧꯕ ꯃꯥꯟꯕ ꯊꯧꯑꯣꯡ ꯑꯗꯨꯕꯨ ꯁꯒꯣꯜꯕꯥꯡ ꯑꯦꯔꯤꯌꯥ ꯅꯥꯒꯥ ꯁ꯭ꯇꯨꯗꯦꯟꯠꯁ ꯑꯦꯁꯣꯁꯤꯌꯦꯁꯟꯅ ꯑꯀꯟꯕ ꯃꯑꯣꯡꯗ ꯀꯟꯗꯦꯝ ꯇꯧꯔꯛꯂꯤ꯫ ꯑꯃꯗꯤ ꯏꯝꯐꯥꯜ ꯏꯁ ꯗꯤꯁꯇ꯭ꯔꯤꯛꯀꯤ ꯂꯝꯂꯥꯏ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯅ ꯂꯩꯔꯤꯕ ꯌꯥꯏꯉꯪꯄꯣꯛꯄꯤ, ꯁꯥꯟꯇꯤ ꯈꯣꯡꯕꯥꯜ ꯑꯃꯗꯤ ꯁꯥꯕꯨꯡꯈꯣꯛ ꯈꯨꯅꯧꯅ ꯑꯅꯆꯤꯡꯕ ꯃꯐꯝꯁꯤꯡꯗ ꯈꯪꯍꯧꯗꯅ ꯊꯣꯛꯂꯛꯈꯤꯕ ꯈꯨꯠꯁꯦꯝꯒꯤ ꯏꯁꯤꯡ ꯏꯆꯥꯎꯅ ꯃꯔꯝ ꯑꯣꯏꯔꯒ ꯈꯨꯟꯖꯥꯁꯤꯡ ꯀꯣꯛꯇ ꯈꯨꯠ ꯍꯥꯞꯅꯔꯦ꯫ ꯍꯧꯖꯤꯛꯀꯤ ꯑꯣꯏꯅꯗꯤ IS ꯀꯣꯝ ꯅ꯭ꯌꯨꯁꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫ 68ꯁꯨꯕ ꯏꯔꯦꯡꯕꯝ ꯆꯥꯎꯔꯦꯟꯒꯤ ꯃꯄꯣꯛ ꯅꯨꯃꯤꯠꯀꯤ ꯅꯤꯡꯁꯤꯡ ꯊꯧꯔꯝꯒ ꯃꯔꯤ ꯂꯩꯅꯅ ꯏꯔꯝꯗꯝꯒꯤ ꯊꯥꯛꯇ ꯃꯍꯩꯔꯣꯏꯁꯤꯡꯒꯤ ꯋꯥꯔꯦꯡ ꯏꯕꯒꯤ ꯑꯊꯣꯏ ꯑꯍꯦꯟ ꯇꯥꯟꯅꯕꯒꯤ ꯊꯧꯔꯝ ꯑꯃ ꯂꯥꯛꯂꯤꯕ ꯑꯣꯛꯇꯣꯕꯔꯒꯤ ꯇꯥꯡ 12ꯒꯤ ꯑꯌꯨꯛ ꯄꯨꯡ 11 ꯇꯥꯕꯗꯒꯤ ꯅꯨꯃꯤꯠ ꯌꯨꯡꯕ ꯃꯇꯨꯡ ꯄꯨꯡ 1 ꯇꯥꯕ ꯐꯥꯎꯕ ꯄꯥꯡꯊꯣꯛꯆꯔꯒꯅꯤ꯫ ꯏꯔꯦꯡꯕꯝ ꯆꯥꯎꯔꯦꯜ ꯃꯦꯃꯣꯔꯤꯌꯦꯜ ꯇ꯭ꯔꯁꯠꯅ ꯑꯅꯤꯔꯛꯁꯨꯕ ꯑꯣꯏꯅ ꯁꯤꯟꯖꯔꯤꯕ ꯋꯥꯔꯦꯡ ꯏꯕ ꯆꯥꯡꯗꯝꯅꯕ ꯑꯁꯤꯒꯤ ꯍꯤꯔꯝꯅ Political Status of Manipur 1947 to 1949, ꯍꯥꯏꯕꯗꯤ ꯍꯧꯈꯤꯕ ꯆꯍꯤ ꯏꯪ ꯀꯨꯝꯖꯥ 1947ꯇꯒꯤ 1949 ꯐꯥꯎꯕꯒꯤ ꯃꯅꯨꯡꯗ ꯂꯩꯈꯤꯕ ꯏꯔꯝꯗꯝ ꯃꯅꯤꯄꯨꯔ ꯑꯁꯤꯒꯤ ꯂꯩꯉꯥꯛꯂꯣꯟ ꯑꯗꯨ ꯑꯃꯨꯛ ꯅꯧꯍꯧꯅꯅ ꯅꯤꯡꯁꯤꯡꯕꯅꯤ꯫ ꯆꯥꯡꯗꯝꯅꯕ ꯑꯁꯤ ꯏꯪꯂꯤꯁ ꯑꯃꯁꯨꯡ ꯃꯅꯤꯄꯨꯔꯤ ꯂꯣꯟ ꯑꯅꯤꯒꯤ ꯃꯅꯨꯡꯗ ꯃꯍꯩꯔꯣꯏꯁꯤꯡꯅ ꯑꯄꯥꯝꯕ ꯈꯟꯗꯨꯅ ꯏꯕ ꯌꯥꯒꯅꯤ꯫ ꯃꯅꯤꯄꯨꯔꯤ ꯂꯣꯟꯒꯤ ꯑꯣꯏꯅꯗꯤ ꯃꯤꯇꯩ ꯃꯌꯦꯛ ꯅꯠꯇ꯭ꯔꯒ ꯕꯪꯒꯥꯂꯤ ꯃꯌꯦꯛꯇꯁꯨ ꯏꯕ ꯌꯥꯒꯅꯤ꯫ ꯃꯅꯤꯄꯨꯔꯒꯤ ꯑꯄꯨꯟꯕꯒꯤ ꯁꯛꯇꯝ ꯀꯥꯏꯍꯟꯗꯅ ꯉꯥꯛꯇꯨꯅ ꯊꯝꯕ ꯉꯝꯍꯧꯗꯧꯕ ꯃꯅꯤꯄꯨꯔꯤ ꯏꯔꯩꯆꯥ ꯑꯃꯃꯝ ꯑꯣꯏꯍꯟꯅꯅꯕ ꯍꯣꯠꯅꯕꯒꯤ ꯄꯥꯟꯗꯝꯗ ꯄꯥꯡꯊꯣꯛꯆꯒꯗꯧꯔꯤꯕ ꯋꯥꯔꯦꯡ ꯏꯕꯒꯤ ꯆꯥꯡꯗꯝꯅꯕ ꯑꯁꯤꯗ ꯀꯦꯇꯦꯒꯣꯔꯤ ꯑꯅꯤ ꯊꯣꯛꯅ ꯈꯥꯏꯗꯣꯛꯆꯒꯅꯤ꯫ ꯑꯍꯥꯟꯕ ꯀ꯭ꯂꯥꯁ 8ꯇꯒꯤ 10 ꯐꯥꯎꯕꯒꯤ ꯀꯦꯇꯦꯒꯣꯔꯤ ꯑꯁꯤꯅ ꯀꯦꯊꯣꯂꯤꯛ ꯁ꯭ꯀꯨꯜ ꯀꯥꯟꯆꯤꯄꯨꯔꯗ ꯄꯥꯡꯊꯣꯛꯆꯒꯅꯤ ꯑꯃꯗꯤ ꯑꯅꯤꯁꯨꯕ ꯀ꯭ꯂꯥꯁ 11ꯗꯒꯤ ꯃꯁꯤꯒꯤ ꯃꯊꯛꯇ ꯂꯩꯕ ꯃꯍꯩꯔꯣꯏꯁꯤꯡꯒꯤꯅ ꯁ꯭ꯇꯦꯟꯗꯔꯗ ꯔꯣꯕꯥꯔꯠ ꯍꯥꯌꯔ ꯁꯦꯀꯦꯟꯗꯔꯤ ꯁ꯭ꯀꯨꯜꯗ ꯄꯥꯡꯊꯣꯛꯆꯒꯅꯤ꯫ ꯏꯔꯝꯗꯝ ꯏꯔꯩꯄꯥꯛꯄꯨ ꯅꯨꯡꯁꯤꯖꯕ ꯑꯃꯗꯤ ꯏꯔꯩꯄꯥꯛꯀꯤꯗꯃꯛꯇ ꯍꯤꯡꯕ ꯉꯝꯅꯕꯒꯤ ꯋꯥꯈꯜꯂꯣꯟꯗ ꯁꯤꯟꯖꯔꯤꯕ ꯆꯥꯡꯗꯝꯅꯕ ꯑꯁꯤꯗ ꯏꯔꯝꯗꯝ ꯑꯁꯤꯗ ꯂꯩꯕꯤꯔꯤꯕ ꯃꯍꯩꯔꯣꯏꯁꯤꯡ, ꯐꯨꯔꯨꯞ ꯀꯥꯡꯂꯨꯞ ꯈꯨꯗꯤꯡꯃꯛꯅ ꯁꯔꯨꯛ ꯌꯥꯕꯤꯗꯨꯅ ꯃꯄꯨꯡ ꯐꯥꯍꯟꯕꯤꯌꯨ ꯍꯥꯏꯗꯨꯅ ꯁꯤꯟꯖ ꯂꯥꯡꯖꯔꯤꯕ ꯏꯔꯦꯡꯕꯝ ꯆꯥꯎꯔꯦꯟ ꯃꯦꯃꯣꯔꯤꯌꯦꯜ ꯇ꯭ꯔꯁꯀꯤ ꯃꯥꯏꯀꯩꯗꯒꯤ ꯄꯥꯎꯖꯦꯟꯖꯔꯤ꯫ ꯐꯣꯝ ꯐꯪꯐꯝꯅ ꯀ꯭ꯋꯥꯀꯩꯊꯦꯜꯗ ꯂꯩꯕ MSFꯀꯤ ꯑꯣꯐꯤꯁ ꯑꯃꯗꯤ ꯇꯣꯉꯥꯟ ꯇꯣꯉꯥꯟꯕ ꯃꯅꯤꯄꯨꯔꯒꯤ ꯏꯟꯁꯇꯤꯇ꯭ꯌꯨꯁꯟꯁꯤꯡꯗꯅꯤ꯫ ꯃꯁꯤꯗꯒꯤ ꯑꯩꯈꯣꯏꯅ ꯐꯣꯝ ꯑꯗꯨꯃꯛ ꯂꯧꯕꯤꯕ ꯌꯥꯒꯅꯤ꯫